ꯊꯥꯏꯅ ꯃꯇꯝ ꯑꯃꯒꯤ ꯋꯥꯔꯤꯅꯤ꯫ ꯌꯥꯝꯅ ꯆꯥꯎꯕ, ꯃꯤ ꯑꯗꯨꯛꯀꯤ ꯃꯇꯤꯛ ꯇꯥꯕ ꯅꯤꯡꯊꯧꯅ ꯈꯨꯠꯂꯤꯡꯗꯨꯅ ꯄꯥꯟꯕ ꯅꯤꯡꯊꯤꯔꯦꯜ ꯀꯧꯕ ꯈꯨꯜ ꯑꯃ ꯂꯩꯔꯝꯃꯤ꯫ ꯈꯨꯜ ꯑꯁꯤꯗ ꯄꯥꯜꯂꯤꯕ ꯅꯤꯡꯊꯧ ꯑꯗꯨ ꯌꯥꯝꯅ ꯐꯕ, ꯃꯕꯨꯛꯆꯦꯜ ꯆꯥꯎꯕ ꯅꯤꯡꯊꯧ ꯑꯃ ꯑꯣꯏꯔꯝꯃꯤ꯫ ꯃꯍꯥꯛꯅ ꯂꯝ ꯑꯁꯤꯒꯤ ꯅꯤꯡꯊꯧ ꯑꯣꯏꯔꯦ ꯍꯥꯏꯗꯨꯅ ꯃꯁꯥꯗ ꯅꯥꯄꯜ ꯍꯥꯏꯕꯗꯨ ꯂꯩꯔꯝꯗꯦ꯫ ꯃꯍꯥꯛꯀꯤ ꯈꯨꯡꯒꯪꯒꯤ ꯃꯤꯌꯥꯝꯒ ꯌꯥꯝꯅ ꯅꯨꯡꯁꯤ ꯆꯥꯟꯅꯅ ꯂꯩꯔꯝꯃꯤ꯫ ꯅꯤꯡꯊꯧ ꯑꯁꯤꯒꯤ ꯃꯃꯤꯡꯅ ꯄꯨꯔꯦꯝꯕ ꯍꯥꯏꯅ ꯀꯧꯔꯝꯃꯤ꯫ ꯃꯁꯤꯒꯤ ꯅꯤꯡꯊꯤꯔꯦꯜ ꯍꯥꯏꯔꯤꯕ ꯈꯨꯜ ꯑꯁꯤꯗ ꯌꯥꯝꯅ ꯂꯥꯏꯔꯕ ꯃꯕꯨꯡ ꯃꯆꯟ ꯑꯅꯤꯈꯛ ꯂꯩꯔꯝꯃꯤ꯫ ꯃꯕꯨꯡꯒꯤ ꯃꯃꯤꯡꯅ ꯂꯣꯌꯨꯝꯕ ꯍꯥꯏꯅ ꯀꯧꯔꯝꯃꯤ, ꯑꯗꯨꯒ ꯃꯆꯟꯅꯨꯄꯤ ꯑꯗꯨꯒꯤ ꯃꯃꯤꯡꯅ ꯂꯥꯏꯖ ꯍꯥꯏꯅ ꯀꯧꯔꯝꯃꯤ꯫ ꯂꯥꯏꯖ ꯂꯩꯁꯥꯕꯤ ꯃꯄꯨꯡ ꯐꯥꯔꯦ, ꯑꯗꯨꯕꯨ ꯃꯍꯥꯛ ꯑꯉꯥꯡ ꯑꯄꯤꯛꯄ ꯆꯍꯤ 10ꯃꯨꯛꯀꯤ ꯆꯥꯡꯗ ꯄꯤꯛꯏ꯫ ꯆꯥꯎꯕ ꯍꯦꯟꯗꯕꯤ ꯍꯥꯏꯕꯗꯨ ꯑꯣꯏꯔꯝꯃꯤ꯫ ꯃꯍꯥꯛ ꯆꯥꯎꯕ ꯍꯦꯟꯗ꯭ꯔꯒꯁꯨ ꯃꯁꯛ ꯃꯇꯧꯗꯤ ꯑꯗꯨꯛꯀꯤ ꯃꯇꯤꯛ ꯐꯖꯔꯝꯃꯤ꯫ ꯃꯈꯣꯏꯒꯤ ꯏꯃꯨꯡ ꯑꯁꯤ ꯌꯥꯝꯅ ꯂꯥꯏꯔꯕ ꯏꯃꯨꯡ ꯍꯥꯏꯕꯗꯨ ꯑꯣꯏꯔꯝꯃꯤ꯫ ꯇꯥꯏꯕꯪꯅ ꯑꯐꯪ ꯑꯐꯪꯕ ꯊꯕꯛ ꯁꯨꯗꯨꯅ ꯏꯃꯨꯡ ꯑꯁꯤꯕꯨ ꯄꯨꯔꯝꯃꯤ꯫ ꯂꯥꯏꯖꯁꯨ ꯃꯍꯥꯛꯀꯤ ꯑꯉꯝꯕ ꯇꯧꯗꯨꯅ ꯃꯕꯨꯡ ꯑꯁꯤꯒꯤ ꯃꯇꯦꯡ ꯄꯥꯡꯂꯝꯃꯤ꯫ ꯑꯉꯟꯕ ꯑꯌꯨꯛꯅꯤ꯫ ꯇꯥꯏꯕꯪ ꯊꯕꯛ ꯆꯠꯅꯅꯕꯒꯤꯗꯃꯛ ꯏꯃꯨꯡꯂꯣꯝꯗꯒꯤ ꯊꯣꯔꯛꯂꯝꯃꯤ꯫ "ꯏꯆꯟꯇꯣꯝꯕꯤ, ꯅꯪꯕꯨ ꯇꯥꯕ꯭ꯔꯣ? ꯃꯄꯥꯟꯗ ꯑꯝꯇ ꯊꯣꯔꯛꯎꯅꯦꯍꯦ꯫" ꯂꯥꯏꯖꯗꯨ ꯃꯕꯨꯡꯅ ꯀꯧꯕꯗꯨ ꯇꯥꯕꯗ ꯃꯄꯥꯟꯗ ꯆꯦꯟꯊꯣꯔꯛꯂꯝꯃꯤ꯫ "ꯀꯩ ꯍꯥꯏꯒꯦ ꯇꯥꯆꯧ?" "ꯅꯪꯕꯨ ꯏꯃꯨꯡꯗ ꯀꯩꯗꯧꯔꯤꯕꯅꯣ? ꯇꯥꯆꯧꯁꯦ ꯊꯕꯛ ꯆꯠꯂꯒꯦꯅꯦꯍꯦ꯫" "ꯆꯥꯛ ꯂꯣꯏꯗꯧꯔꯦ ꯇꯥꯆꯧ, ꯆꯥꯛ ꯆꯥꯔꯒ ꯆꯠꯂꯣ꯫" "ꯇꯥꯆꯧ ꯆꯥꯔꯔꯣꯏꯒꯦ꯫ ꯉꯁꯤꯗꯤꯅꯦ ꯈꯔ ꯉꯟꯅ ꯆꯠꯇꯕ ꯌꯥꯗ꯭ꯔꯦ꯫ ꯌꯦꯡꯉꯣꯏ, ꯍꯣꯔꯦꯟꯅꯦ ꯌꯨꯝꯊꯪꯅꯕ ꯅꯪꯒꯤ ꯇꯥꯇꯣꯟꯗ ꯆꯥꯛꯇꯣ ꯌꯣꯝꯗꯨꯅ ꯄꯤꯔꯛꯎꯀꯣ꯫" "ꯍꯣꯏ ꯇꯥꯆꯧ꯫" "ꯍꯣꯏ, ꯍꯣꯏ, ꯇꯥꯆꯧ ꯆꯠꯂꯦꯀꯣ꯫" ꯇꯥꯏꯕꯪꯗꯨ ꯃꯈꯨꯠꯇ ꯊꯥꯡ ꯄꯥꯏꯗꯨꯅ ꯊꯣꯡꯒꯥꯜ ꯋꯥꯡꯃ ꯂꯥꯟꯈ꯭ꯔꯦ꯫ ꯂꯥꯏꯖ ꯏꯃꯨꯡꯗ ꯑꯃꯨꯛ ꯆꯪꯁꯤꯟꯗꯨꯅ ꯆꯥꯛ ꯑꯗꯨ ꯃꯈꯥ ꯇꯥꯅ ꯊꯣꯡꯉꯤ꯫ ꯂꯣꯏꯔꯕ ꯃꯇꯨꯡꯗ ꯃꯍꯥꯛ ꯆꯥꯗꯕꯤꯗ ꯃꯕꯨꯡꯒꯤ ꯍꯥꯟꯅ ꯌꯣꯝꯗꯨꯅ ꯃꯈꯣꯏꯒꯤ ꯌꯨꯝꯊꯪꯅꯕꯗ ꯄꯨꯗꯨꯅ ꯂꯥꯛꯏ꯫ "ꯇꯥꯇꯣꯟ! ꯇꯥꯇꯣꯟ!" "ꯍꯩꯃꯥ, ꯂꯥꯏꯖ, ꯅꯪ ꯂꯥꯛꯏꯕꯣ?" "ꯍꯣꯏ ꯇꯥꯇꯣꯟ, ꯊꯕꯛ ꯆꯠꯇꯧꯔꯕꯣ?" "ꯆꯠꯀꯦ ꯍꯥꯏꯗꯨꯅ ꯇꯧꯔꯝꯂꯤꯕꯅꯤ꯫ ꯁꯦ, ꯑꯩꯈꯣꯏ ꯇꯥꯆꯧꯒꯤ ꯆꯥꯛꯅꯤ꯫ ꯇꯥꯆꯧꯅ ꯇꯥꯇꯣꯟ ꯂꯥꯛꯄꯗ ꯄꯤꯔꯛꯑꯣꯅ ꯍꯥꯏꯔꯛꯏ꯫" "ꯍꯣꯏ, ꯍꯣꯏ, ꯀꯗꯥꯏ, ꯀꯗꯥꯏ? ꯄꯤꯔꯣ, ꯄꯤꯔꯣ, ꯑꯩ ꯄꯨꯕꯤꯈ꯭ꯔꯒꯦ꯫" ꯑꯊꯧꯕ ꯂꯥꯏꯖꯒꯤ ꯃꯈꯨꯠꯇꯒꯤ ꯆꯥꯛ ꯑꯗꯨ ꯂꯧꯏ꯫ ꯑꯗꯨꯒ ꯏꯃꯨꯡꯂꯣꯝꯗ ꯑꯣꯟꯁꯤꯟꯗꯨꯅ, "ꯀꯕꯣꯛꯂꯩ, ꯇꯥꯇꯣꯟ ꯆꯠꯂꯦꯀꯣ꯫" ꯑꯊꯧꯕꯗꯨ ꯊꯣꯡꯒꯥꯟ ꯇꯝꯅ ꯊꯣꯔꯛꯈ꯭ꯔꯦ꯫ ꯃꯗꯨꯕꯨ ꯂꯥꯏꯖꯅ ꯇꯨꯃꯤꯟꯅ ꯌꯦꯡꯗꯨꯅ ꯂꯩ꯫ ꯃꯅꯨꯡꯂꯣꯝꯗꯒꯤ ꯀꯕꯣꯛꯂꯩ ꯊꯣꯔꯛꯇꯨꯅ, "ꯂꯥꯏꯖꯥ, ꯀꯩꯒꯤ ꯂꯦꯞꯇꯨꯅ ꯂꯩꯔꯤꯅꯣ? ꯏꯃꯨꯡꯗ ꯆꯪꯉꯧ ꯌꯥꯗ꯭ꯔꯣ?" "ꯌꯥꯔꯅꯤꯗ, ꯃꯥꯡꯒꯣꯟꯁꯤꯗ ꯑꯗꯨꯝ ꯐꯝꯒꯦ꯫" ꯃꯈꯣꯏꯒꯤ ꯃꯥꯡꯒꯣꯟ ꯗꯥꯔꯤ ꯑꯗꯨꯗ ꯂꯥꯏꯖꯥꯗꯨ ꯐꯝꯊꯩ꯫ ꯀꯕꯣꯛꯂꯩꯁꯨ ꯂꯥꯏꯖꯥꯒꯤ ꯃꯅꯥꯛꯇ ꯐꯝꯊꯔꯛꯏ꯫ ꯑꯗꯨꯒ, "ꯂꯥꯏꯖꯥ, ꯅꯪꯕꯨ ꯆꯥꯛ ꯆꯥꯔꯕꯣ?" "ꯎꯝ, ꯆꯥꯗ꯭ꯔꯤ꯫ ꯅꯪꯗꯤ?" "ꯑꯩꯁꯨ ꯆꯥꯗ꯭ꯔꯤ꯫ ꯑꯗꯣ ꯑꯩꯈꯣꯏꯗꯤ ꯆꯥꯛ ꯑꯝꯇ ꯂꯩꯍꯧꯗ꯭ꯔꯤ꯫ ꯑꯩꯈꯣꯏ ꯇꯥꯇꯣꯟꯅ ꯂꯣꯏꯅ ꯆꯥꯊꯣꯛꯑꯒ ꯆꯠꯈ꯭ꯔꯦ꯫" ꯂꯥꯏꯖꯥꯒ ꯀꯕꯣꯛꯂꯩꯒꯁꯤ ꯃꯃꯥꯟꯅꯕꯤꯅꯤ꯫ "ꯑꯗꯨꯒꯤꯕꯨ ꯑꯩꯈꯣꯏꯗ ꯄꯨꯟꯅ ꯆꯥꯔꯨꯔꯒ ꯂꯣꯏꯔꯦ꯫ ꯑꯗꯣ ꯅꯣꯏ ꯀꯩ ꯏꯟꯖꯥꯡ ꯊꯣꯡꯍꯧꯒꯦ?" "ꯉꯔꯥꯡ ꯑꯩꯅ ꯇꯨꯔꯦꯜꯗꯒꯤ ꯏꯟ ꯁꯣꯟꯗꯨꯅ ꯐꯥꯔꯨꯕ ꯉꯥꯗꯣ ꯉꯁꯤꯗꯤꯅꯦ ꯇꯥꯆꯧ ꯆꯥꯅꯤꯡꯉꯦ ꯍꯥꯏꯅ ꯊꯣꯡꯉꯤ꯫" "ꯑꯁ, ꯑꯗꯨꯗꯤ ꯌꯥꯝ ꯍꯥꯎꯅꯤꯍꯦ꯫ ꯆꯥꯔꯨꯁꯤ ꯂꯥꯛꯑꯣ꯫" ꯀꯕꯣꯛꯂꯩ ꯃꯕꯨꯛ ꯁꯦꯡꯗꯕ, ꯃꯕꯨꯛ ꯌꯥꯝꯅ ꯐꯠꯇꯕ ꯅꯨꯄꯤ ꯑꯃꯅꯤ꯫ ꯃꯍꯥꯛ ꯃꯇꯝ ꯄꯨꯝꯅꯃꯛꯇ ꯃꯈꯣꯏꯒꯤ ꯌꯨꯝꯊꯪꯅꯔꯤꯕ ꯃꯃꯥꯟꯅꯕꯤ ꯂꯥꯏꯖꯥꯗꯒꯤ ꯀꯥꯟꯅꯕ ꯂꯧꯒꯗꯕꯒꯤ ꯆꯥꯊꯣꯛꯇꯣꯏꯒꯤꯗ ꯇꯧꯗꯨꯅ ꯂꯩꯔꯤꯕꯅꯤ꯫ ꯊꯕꯛꯁꯨ ꯌꯥꯝꯅ ꯁꯨꯅꯤꯡꯗꯕꯤ ꯅꯨꯄꯤ ꯑꯃꯅꯤ꯫ ꯑꯗꯨꯕꯨ ꯂꯥꯏꯖꯥꯗꯤ ꯃꯕꯨꯛ ꯌꯥꯝꯅ ꯐꯕꯤ, ꯏꯪ ꯇꯞꯄꯤ, ꯊꯕꯛ ꯀꯟꯕꯤ ꯅꯨꯄꯤ ꯑꯃꯅꯤ꯫ ꯀꯕꯣꯛꯂꯩꯗꯨ ꯆꯥꯕ ꯌꯥꯕ ꯇꯞ ꯇꯥꯕ ꯃꯈꯩ ꯆꯥꯊꯣꯛꯂꯦ꯫ ꯂꯥꯏꯖꯥꯗꯤ ꯐꯖꯅ ꯆꯥꯍꯧꯗ꯭ꯔꯦ, ꯀꯕꯣꯛꯂꯩꯅ ꯂꯣꯏꯅ ꯆꯥꯈꯤꯕꯗꯒꯤ꯫ ꯆꯥꯕ ꯌꯥꯕ ꯆꯥꯔꯕ ꯃꯇꯨꯡꯗ ꯀꯕꯣꯛꯂꯩ ꯂꯥꯏꯖꯥꯗ ꯑꯣꯟꯁꯤꯟꯗꯨꯅ ꯑꯁꯨꯝꯅ ꯍꯥꯏꯔꯛꯂꯝꯃꯤ, "ꯂꯥꯏꯖꯥ, ꯅꯪꯒꯤ ꯉꯥ ꯊꯣꯡꯕ ꯈꯨꯍꯥꯎꯁꯤꯗꯤ꯫ ꯑꯁꯨꯛ ꯌꯥꯝꯅ ꯊꯣꯡꯕ ꯍꯩꯔꯤꯁꯤꯕꯨ ꯀꯃꯥꯏꯅ ꯇꯧꯔꯤꯅꯣꯕ?" "ꯑꯩꯁꯨ ꯈꯪꯗꯦꯗ, ꯄꯪꯊꯣꯡꯗ ꯊꯣꯡꯖꯤꯜꯂꯤꯕ ꯍꯥꯏꯕꯗꯨꯅꯤ꯫ ꯑꯗꯣ ꯄꯨꯡ ꯐꯅ ꯌꯥꯝꯅ ꯇꯥꯔꯝꯃꯅꯤ꯫ ꯑꯩ ꯃꯈꯥꯔꯣꯝꯗ ꯐꯅꯦꯛ ꯃꯔꯨꯞꯀꯤ ꯄꯩꯁꯥ ꯊꯤꯜꯂꯨꯗꯣꯏ ꯂꯩꯕꯅꯤ꯫ ꯑꯗꯣ ꯑꯩ ꯑꯝꯇ ꯐꯠ ꯊꯤꯜꯂꯨꯈꯤꯒꯦ, ꯑꯗꯨꯒ ꯑꯃꯨꯛ ꯂꯥꯛꯀꯦꯀꯣ꯫" "ꯍꯣꯏ, ꯍꯣꯏ꯫" ꯀꯕꯣꯛꯂꯩꯗꯨ ꯆꯥꯕ ꯌꯥꯕ ꯆꯥꯊꯣꯛꯂꯝꯂꯒ ꯂꯨꯈꯥꯛ ꯃꯌꯥꯝ ꯑꯃ ꯆꯥꯏꯈꯥꯏꯔꯝꯃꯤ꯫ ꯑꯗꯨꯒ ꯃꯍꯥꯛ ꯆꯠꯈꯤꯔꯝꯃꯤ꯫ ꯇꯁꯦꯡꯅꯃꯛꯇꯤ ꯃꯍꯥꯛ ꯃꯔꯨꯞ ꯄꯩꯁꯥ ꯊꯤꯟꯕ ꯆꯠꯀꯗꯕ ꯂꯩꯇꯦ꯫ ꯆꯥꯕ ꯌꯥꯕ ꯆꯥꯊꯣꯛꯂꯒ ꯁꯨꯅꯤꯡꯗꯕ ꯊꯕꯛ ꯇꯧꯅꯤꯡꯗꯗꯨꯅ ꯂꯩꯊꯣꯛꯂꯒ ꯆꯠꯈ꯭ꯔꯤꯕꯅꯤ꯫ ꯑꯗꯨꯕꯨ ꯂꯥꯏꯖꯥꯗꯤ ꯏꯆꯝ ꯆꯝꯖꯩ꯫ ꯑꯗꯨꯅ ꯃꯥꯒꯤ ꯃꯕꯨꯛꯇ ꯐꯠꯇꯕ ꯈꯟꯕ ꯀꯔꯤꯁꯨ ꯂꯩꯇꯦ꯫ ꯆꯥꯏꯔꯤꯕ ꯃꯌꯥꯝ ꯑꯗꯨ ꯂꯥꯏꯖꯥ ꯃꯍꯥꯛꯅ ꯂꯣꯏꯅ ꯂꯣꯏꯁꯤꯜꯍꯧꯏ꯫ ꯑꯗꯨꯒ ꯀꯣꯜ ꯂꯤꯛꯁꯤꯡ ꯑꯗꯨ ꯑꯃꯨꯛ ꯂꯣꯏꯅ ꯐꯦꯡꯗꯣꯛꯂꯦ꯫ ꯄꯨꯝꯅꯃꯛ ꯂꯣꯏꯔꯕꯗ ꯂꯥꯏꯖꯥ ꯈꯔ ꯃꯟꯕ ꯐꯤ ꯐꯅꯦꯛ ꯍꯣꯡꯗꯣꯛꯏ꯫ ꯃꯀꯣꯛꯇ ꯐꯤ ꯃꯆꯥ ꯑꯃ ꯌꯦꯠ, ꯃꯈꯨꯠꯇꯅ ꯊꯥꯡꯒꯣꯜ ꯑꯃ ꯄꯥꯏꯗꯨꯅ ꯂꯧꯕꯨꯛꯇ ꯂꯧ ꯀꯨꯝꯅꯅꯕꯒꯤꯗꯃꯛ ꯊꯣꯔꯛꯂꯤ꯫ ꯃꯍꯥꯛꯅ ꯌꯨꯝ ꯑꯗꯨꯗꯒꯤ ꯊꯣꯛꯂꯛꯄꯗ ꯌꯨꯝ ꯑꯗꯨꯕꯨ ꯊꯣꯡ ꯆꯦꯠꯅ ꯂꯣꯟꯁꯤꯜꯂꯝꯃꯤ꯫ ꯂꯥꯏꯖꯥꯅ ꯑꯗꯨꯝꯅ ꯆꯠꯈꯤꯕꯗꯨ ꯀꯕꯣꯛꯂꯩꯒꯤ ꯃꯃꯥ ꯊꯣꯏꯅꯨꯅ ꯎꯍꯧꯔꯗꯨꯅ ꯃꯀꯦ ꯁꯦꯝꯗꯨꯅ ꯂꯩꯔꯤꯕ ꯃꯆꯥꯅꯨꯄꯤꯗ ꯑꯣꯟꯁꯤꯟꯗꯨꯅ, ꯌꯦꯡꯉꯨ, ꯀꯌꯥꯗ ꯐꯔꯤꯕꯅꯣ ꯃꯤꯒꯤ ꯃꯆꯥꯗꯤ꯫ ꯅꯪꯅ ꯁꯤꯗꯩꯁꯤꯗ ꯅꯊꯤꯕꯣꯡ ꯇꯞ ꯇꯥꯕ ꯃꯈꯩ ꯆꯥꯁꯤꯜꯂꯒ ꯀꯦꯗꯨꯅ ꯂꯩꯔꯤꯕꯅꯤꯅꯦ ꯍꯥ? ꯃꯤꯒꯤ ꯃꯆꯥ ꯑꯁꯤꯗꯤ ꯌꯦꯡꯉꯨ, ꯑꯌꯨꯛꯇ ꯊꯕꯛ ꯃꯌꯥꯝ ꯑꯃ ꯁꯨꯔꯨꯔꯕꯁꯨ ꯍꯧꯖꯤꯛ ꯑꯃꯨꯛ ꯂꯧ ꯀꯨꯝꯕ ꯆꯠꯈ꯭ꯔꯤꯕ ꯑꯁꯤꯅꯤ꯫ ꯃꯤꯒꯤ ꯃꯆꯥ ꯑꯁꯤꯒꯤ ꯃꯇꯧ ꯑꯗꯨ ꯇꯝꯖꯧ꯫ ꯑꯁ, ꯑꯩꯈꯣꯏ ꯃꯥꯁꯤꯗꯤ ꯍꯧꯔꯗꯧꯅꯤ꯫ ꯑꯩꯅ ꯀꯦꯔꯤꯁꯦ ꯆꯝꯅ ꯀꯦꯕ ꯃꯥꯜꯂꯨꯔꯕꯣ? ꯍꯌꯦꯡꯋꯥꯏ ꯅꯨꯄꯥ ꯄꯩꯁꯥ ꯄꯥꯏꯕ ꯑꯃ ꯐꯥꯔꯒ ꯂꯩꯔꯒ ꯏꯃꯥ ꯍꯣꯏ ꯅꯨꯡꯉꯥꯏꯍꯟꯗꯣꯏꯅꯤ꯫ ꯃꯁꯤꯒꯤ ꯆꯥꯎꯕ ꯍꯦꯟꯗꯕꯤ, ꯃꯌꯨꯝ ꯄꯥꯟꯕ ꯈꯪꯂꯣꯏꯗꯕꯤꯁꯤꯡ ꯑꯁꯤꯒ ꯑꯩꯒ ꯃꯥꯟꯅꯕ ꯌꯥꯕ ꯅꯠꯇꯦ꯫ ꯑꯩ ꯇꯥꯅꯤꯡꯗꯦ, ꯅꯪꯅ ꯆꯥꯎꯕ ꯍꯦꯜꯂꯕꯁꯨ꯫ ꯃꯁꯛ ꯐꯖꯕ, ꯊꯕꯛ ꯐꯕ, ꯃꯔꯝ ꯃꯣꯛꯄ ꯃꯤꯒꯤ ꯃꯆꯥ ꯑꯁꯤꯅ ꯌꯥꯝꯅ ꯍꯦꯜꯂꯤ꯫ ꯌꯥꯔꯦ ꯏꯃꯥ, ꯃꯤꯒꯤ ꯃꯆꯥꯒ ꯊꯥꯒꯠꯂꯒ ꯑꯩꯕꯨꯅ ꯁꯤꯊꯕ꯫ ꯏꯃꯥꯒꯤ ꯃꯑꯣꯡ ꯑꯗꯨ ꯇꯧꯔꯛꯀꯅꯨ꯫ ꯉꯁꯤ ꯑꯩꯅ ꯈꯣꯏꯗꯧ ꯁꯥꯎꯔꯛꯇꯅꯅꯦ, ꯀꯣꯛ ꯁꯤꯗꯣꯛꯆꯈꯤꯅꯤ꯫ ꯑꯩ, ꯅꯪꯒꯤ ꯂꯤꯆꯠ ꯑꯗꯨꯅ ꯍꯥꯏꯕꯅꯤꯅꯦꯍꯦ꯫ ꯑꯩ ꯊꯕꯛ ꯆꯠꯂꯨꯒꯦ꯫ ꯅꯪ ꯇꯥꯇꯣꯟꯅ ꯆꯥꯕꯒꯤ ꯀꯣꯜ ꯂꯨꯈꯥꯛ ꯂꯩꯍꯧꯔꯤꯕꯁꯦ ꯍꯜꯂꯛꯄꯗ ꯐꯦꯡꯗꯣꯛꯑꯝꯃꯨ꯫ ꯀꯣꯟ ꯑꯃꯥꯡꯕ ꯅꯝꯁꯤꯜꯂꯒ ꯊꯝꯕꯁꯦ ꯌꯥꯝꯅ ꯐꯠꯇꯕꯅꯤ꯫ ꯋꯥꯗꯨ ꯍꯥꯏꯔꯒ ꯊꯣꯏꯅꯨ ꯊꯣꯡꯒꯥꯜꯂꯣꯝꯗ ꯊꯣꯛꯈꯤꯔꯝꯃꯤ꯫ ꯀꯕꯣꯛꯂꯩꯅ ꯁꯥꯎꯅ ꯏꯁꯧ ꯂꯥꯡꯍꯧꯏ꯫ ꯈꯨꯠ ꯐꯖꯕꯁꯤꯅ ꯀꯃꯥꯏꯅ ꯀꯣꯟ ꯐꯦꯡꯗꯣꯏꯅꯣꯕ? ꯃꯁꯤꯒꯤ ꯆꯥꯎꯕ ꯍꯦꯟꯗꯕ ꯂꯥꯏꯖ ꯍꯥꯏꯕꯤꯁꯦ, ꯃꯥ ꯂꯩꯗꯅ ꯏꯃꯥꯅ ꯑꯩꯁꯦ ꯑꯗꯨꯝ ꯉꯥꯡꯗꯨꯅ ꯆꯩꯗꯨꯅ ꯂꯩꯔꯕꯅꯤ꯫ ꯂꯩꯀꯥꯏ ꯑꯁꯤꯅ ꯍꯥꯟꯅꯗꯤ ꯑꯩꯕꯨ ꯐꯖꯩ ꯐꯖꯩ ꯍꯥꯏꯅ ꯁꯣꯟꯅꯔꯝꯃꯤ꯫ ꯍꯧꯖꯤꯛꯅ ꯃꯆꯤꯟꯁꯤꯡ ꯑꯗꯨꯗꯒꯤ ꯑꯩꯕꯨ ꯐꯖꯩ ꯍꯥꯏꯅ ꯑꯝꯇ ꯍꯥꯏꯈꯤꯗ꯭ꯔꯦ꯫ ꯃꯈꯣꯏꯒꯤ ꯇꯥꯏꯕꯪꯒꯤ ꯃꯆꯟꯅꯨꯄꯤ ꯂꯥꯏꯖꯗꯣ ꯊꯕꯛ ꯐꯩ, ꯊꯕꯛ ꯐꯩ, ꯑꯗꯨ ꯉꯥꯛꯇ ꯉꯥꯏꯈ꯭ꯔꯦ꯫ ꯑꯩꯅ ꯊꯕꯛ ꯁꯨꯅꯤꯡꯗꯕꯤꯅꯤ ꯇꯧꯍꯧꯔꯤꯁꯦ꯫ ꯃꯁꯤ ꯂꯩꯔꯤꯉꯩ ꯑꯩꯒꯤ ꯄꯨꯛꯅꯤꯡ ꯋꯥꯈꯜ ꯑꯁꯦ ꯂꯩꯇꯥꯔꯔꯣꯏꯗꯕꯅꯤ꯫ ꯅꯣꯡꯃꯗꯤ ꯁꯣꯏꯗꯅ ꯑꯩꯅ ꯃꯍꯥꯛꯄꯨ ꯑꯋꯥꯐꯝꯗ ꯇꯥꯍꯟꯒꯅꯤ꯫ ꯅꯣꯡꯃꯒꯤ ꯅꯨꯃꯤꯠ ꯑꯃꯅꯤ꯫ ꯂꯥꯏꯖ ꯉꯁꯤꯗꯤ ꯂꯧ ꯀꯨꯝꯕ ꯆꯠꯂꯝꯗꯦ꯫ ꯅꯨꯃꯤꯠ ꯑꯁꯤ ꯃꯥꯂꯪꯕ ꯃꯥꯒꯤ ꯏꯊꯛ ꯏꯄꯣꯝꯁꯨ ꯑꯗꯨꯛꯀꯤ ꯃꯇꯤꯛ ꯀꯜꯂꯝꯃꯤ꯫ ꯂꯥꯏꯖ ꯂꯧꯇꯥꯛ ꯑꯗꯨꯗ ꯏꯟ ꯆꯤꯡꯗꯨꯅ ꯂꯩꯔꯝꯃꯤ꯫ ꯏꯁꯤꯡ ꯑꯗꯨꯒꯤ ꯏꯊꯛ ꯏꯄꯣꯝ ꯑꯗꯨ ꯑꯗꯨꯛꯀꯤ ꯃꯇꯤꯛ ꯀꯟꯈ꯭ꯔꯦ꯫ ꯃꯥꯂꯪꯕ ꯃꯥꯅ ꯍꯨꯝꯂꯛꯄꯗ ꯅꯤꯉꯣꯜ ꯑꯣꯏꯕꯤ ꯃꯍꯥꯛꯀꯤ ꯅꯤꯡꯂꯨ ꯌꯩꯅ ꯊꯥꯗꯣꯛꯂꯤꯕ ꯁꯝꯂꯥꯡ ꯑꯗꯨꯁꯨ ꯂꯥꯛꯅ ꯐꯥꯅ ꯉꯝꯗ꯭ꯔꯦ꯫ ꯂꯝꯍꯦꯟꯕꯤ ꯑꯣꯏꯗꯨꯅ ꯀꯣꯏꯄꯥꯏ ꯄꯥꯏ꯫ ꯂꯥꯏꯖ ꯏꯟꯕꯨ ꯁꯣꯟꯒꯗ꯭ꯔꯥ, ꯃꯍꯥꯛꯀꯤ ꯁꯝꯂꯥꯡ ꯑꯗꯨꯕꯨ ꯁꯦꯟꯅꯒꯗ꯭ꯔꯥ, ꯑꯋꯥꯕ ꯍꯥꯏꯕꯗꯨ ꯑꯣꯏꯔꯦ꯫ ꯑꯗꯨꯝꯅ ꯁꯣꯜꯂꯤꯉꯩ ꯃꯕꯨꯛ ꯐꯠꯇꯕꯤ ꯀꯕꯣꯛꯂꯩ ꯑꯗꯨ ꯃꯐꯝ ꯑꯗꯨꯗ ꯂꯥꯛꯂꯝꯃꯤ꯫ ꯂꯥꯏꯖ, ꯌꯨꯝꯗ ꯀꯥꯈꯤꯔꯣꯏꯗ꯭ꯔꯣ? ꯃꯌꯥꯝ ꯄꯨꯝꯕꯗꯤ ꯅꯣꯡꯂꯩ ꯅꯨꯡꯁꯤꯠ ꯁꯤꯠꯂꯦ ꯍꯥꯏꯗꯨꯅ ꯌꯨꯝꯗ ꯂꯣꯏꯅ ꯀꯥꯅꯈ꯭ꯔꯦ꯫ ꯏꯇꯥ ꯀꯕꯣꯛꯂꯩ, ꯑꯩꯗꯤ ꯉꯥꯏꯍꯥꯛ ꯆꯣꯜꯍꯧꯈꯤꯒꯦ꯫ ꯅꯣꯡꯃꯛ ꯇꯥꯔꯛꯄ ꯅꯠꯇꯕꯅꯤꯅ ꯂꯦꯝꯂꯩ ꯉꯥ ꯀꯌꯥꯕꯨ ꯐꯥꯔꯒꯦꯅꯦ ꯅꯪꯕꯣ? ꯉꯁꯤꯗꯤ ꯂꯣꯛꯇꯥꯛ ꯏꯃꯥꯅ ꯆꯥꯟꯕꯤꯕ ꯍꯥꯏꯒꯗ꯭ꯔꯥ, ꯏꯟ ꯑꯁꯣꯟ ꯈꯨꯗꯤꯡꯒꯤ ꯉꯥ ꯈꯔ ꯈꯔꯗꯤ ꯂꯥꯛꯏ꯫" ꯀꯕꯣꯛꯂꯩ ꯂꯥꯏꯖꯒꯤ ꯉꯥ ꯍꯥꯞꯄ ꯇꯨꯡꯒꯣꯟ ꯑꯗꯨꯗ ꯆꯪꯁꯟꯗꯨꯅ ꯌꯦꯡꯉꯤ꯫ ꯌꯥꯎꯔꯤꯕ ꯉꯥ ꯃꯌꯥꯝ ꯑꯗꯨ ꯎꯕꯗ ꯃꯄꯨꯛꯅꯤꯡꯗ ꯌꯥꯝꯅ ꯀꯜꯂꯛꯄ ꯐꯥꯎꯔꯝꯃꯤ꯫ ꯉꯥ ꯑꯗꯨ ꯆꯥꯅꯤꯡꯕꯅ ꯃꯍꯥꯛ ꯂꯥꯏꯖꯗ ꯀꯗꯔ ꯇꯧꯔꯛꯂꯝꯃꯤ꯫ "ꯑꯩꯗꯤ ꯂꯣꯛꯇꯥꯛꯇ ꯉꯥ ꯐꯥꯕ ꯆꯠꯆꯒꯦ ꯍꯥꯏꯅ ꯑꯩꯈꯣꯏ ꯇꯥꯇꯣꯟꯗ ꯅꯤꯡꯉꯥꯏ ꯇꯧꯕꯅꯤ꯫ ꯑꯩꯈꯣꯏ ꯇꯥꯇꯣꯟꯅ ꯆꯠꯀꯦ ꯍꯥꯏꯕꯗꯤ ꯌꯥꯗꯦ꯫ ꯇꯥꯇꯣꯟꯒ ꯈꯠꯅꯔꯒ ꯅꯪꯒꯤ ꯅꯅꯥꯛꯇ ꯂꯥꯛꯏꯅꯦ꯫ ꯑꯣ, ꯅꯈꯣꯏ ꯇꯥꯇꯣꯟꯗꯤ ꯍꯜꯂꯛꯍꯧꯔꯕꯣ?" "ꯎꯝ, ꯍꯜꯂꯛꯍꯧꯔꯦ꯫ ꯑꯩꯈꯣꯏ ꯇꯥꯆꯧꯗꯤ ꯌꯥꯎꯍꯧꯗꯕ꯭ꯔꯥ?" "ꯅꯈꯣꯏ ꯇꯥꯆꯧꯗꯤ ꯃꯈꯥ ꯇꯥꯅ ꯊꯕꯛ ꯁꯨꯍꯧꯈꯤꯅꯤ ꯍꯥꯏꯅ ꯂꯩꯍꯧꯋꯦ ꯍꯥꯏꯌꯦ꯫ ꯑꯗꯣ ꯂꯥꯏꯖꯥ, ꯅꯪꯒꯤ ꯉꯥꯁꯦ ꯑꯩ ꯈꯤꯇ ꯂꯧꯖꯒꯦꯕ, ꯍꯣꯔꯦꯟ ꯊꯣꯡꯂꯒ ꯆꯥꯒꯦꯕ꯫" "ꯍꯣꯏ, ꯍꯣꯏ, ꯇꯨꯡꯒꯣꯜ ꯑꯁꯤꯗꯒꯤ ꯅꯪꯅ ꯆꯥꯅꯤꯡꯕ ꯉꯥꯗꯣ ꯄꯨꯔꯣꯀꯣ꯫" "ꯏꯇꯥ, ꯅꯪꯁꯦ ꯅꯕꯨꯛ ꯌꯥꯝ ꯐꯩ꯫" ꯀꯕꯣꯛꯂꯩ ꯑꯗꯣ ꯂꯥꯏꯖꯒꯤ ꯃꯅꯥꯛꯇ ꯆꯪꯁꯤꯜꯂꯛꯏ꯫ ꯂꯥꯏꯖ ꯏꯟ ꯑꯗꯨ ꯁꯣꯟꯅꯅꯕ ꯀꯟꯅ ꯍꯣꯠꯅꯔꯤ꯫ ꯇꯟꯖꯥ ꯑꯗꯨꯗ ꯃꯥꯂꯪꯕ ꯃꯍꯥꯛꯁꯨ ꯁꯥꯍꯨꯝ ꯅꯥꯏꯅ ꯁꯤꯠꯂꯤ꯫ ꯀꯕꯣꯛꯂꯩ ꯈꯨꯗꯤ ꯊꯤꯕ ꯁꯥꯗꯨꯅ ꯂꯥꯏꯖꯕꯨ ꯈꯪꯏꯟ ꯏꯜꯂꯤ꯫ "ꯑꯌꯣꯃꯥ!" ꯂꯥꯏꯖ ꯐꯥꯕ ꯉꯝꯍꯧꯗꯕꯅ ꯂꯣꯛꯇꯥꯛ ꯑꯗꯨꯗ ꯎꯞꯇꯨꯅ ꯇꯥꯁꯤꯜꯂꯤ꯫ ꯃꯗꯨ ꯎꯕꯗ ꯀꯕꯣꯛꯂꯩꯗꯨ ꯊꯃꯣꯏꯗ ꯃꯣꯃꯣꯟ ꯅꯣꯛꯏ꯫ ꯑꯗꯨꯒ ꯃꯄꯥꯟ ꯊꯣꯡꯒꯤ ꯁꯛꯐꯝꯗꯗꯤ ꯄꯥꯈꯠꯄ ꯁꯥꯗꯨꯅ, "ꯂꯥꯏꯖꯥ, ꯂꯥꯏꯖꯥ, ꯁꯦ, ꯑꯩꯒꯤ ꯈꯨꯠꯇ ꯄꯥꯏꯔꯛꯑꯣ, ꯑꯩ ꯆꯤꯡꯈꯠꯀꯦ꯫" ꯂꯥꯏꯖ ꯑꯀꯟꯕ ꯏꯁꯤꯡ ꯏꯔꯩ ꯑꯗꯨꯗ ꯏꯔꯥꯛꯅꯩ꯫ ꯃꯈꯨꯠ ꯑꯗꯨꯅ ꯀꯕꯣꯛꯂꯩꯅ ꯇꯤꯡꯊꯣꯛꯇꯨꯅ ꯂꯩꯔꯤꯕ ꯃꯈꯨꯠ ꯑꯗꯨ ꯂꯥꯝꯅꯅꯕ ꯍꯣꯠꯅꯩ꯫ ꯑꯗꯨꯕꯨ ꯏꯁꯤꯡ ꯑꯗꯨꯒꯤ ꯏꯔꯩ ꯑꯗꯨꯅ ꯀꯟꯃꯟꯈꯤꯕꯅ ꯂꯥꯏꯖ ꯑꯗꯨ ꯀꯕꯣꯛꯂꯩꯒꯤ ꯃꯈꯨꯠꯇꯨ ꯁꯣꯛꯄ ꯅꯪꯍꯧꯗꯦ꯫ ꯏꯁꯤꯡ ꯏꯔꯩ ꯑꯗꯨꯅ ꯑꯁꯨꯝ ꯑꯁꯨꯝ ꯆꯦꯟꯊꯈꯤ꯫ ꯂꯥꯏꯖ ꯃꯍꯥꯛꯄꯨ "ꯀꯟꯕꯤꯌꯨ, ꯀꯟꯕꯤꯌꯨ" ꯍꯥꯏꯅ ꯂꯥꯎꯖꯩ꯫ ꯀꯕꯣꯛꯂꯩꯁꯨ ꯃꯃꯤꯠꯇꯒꯤ ꯃꯄꯤ ꯁꯤꯟꯊꯗꯨꯅ ꯀꯞꯁꯤꯟꯅꯩ꯫ ꯉꯥꯏꯍꯥꯛꯀꯤ ꯃꯇꯨꯡꯗꯗꯤ ꯂꯥꯏꯖꯒꯤ ꯃꯁꯥ ꯄꯨꯝꯕ ꯂꯣꯛꯇꯥꯛ ꯑꯗꯨꯗ ꯂꯨꯞꯈ꯭ꯔꯦ꯫ ꯎꯕ ꯐꯪꯈꯤꯗ꯭ꯔꯦ꯫ ꯃꯗꯨ ꯎꯕꯗ ꯀꯕꯣꯛꯂꯩ ꯍꯔꯥꯎꯅ ꯄꯦꯟꯅ ꯅꯣꯛꯏ꯫ "ꯅꯨꯡꯉꯥꯏꯔꯦ꯫ ꯉꯁꯤꯗꯤ ꯑꯩꯒꯤ ꯅꯤꯡꯖꯕ ꯄꯨꯝꯕ ꯊꯨꯡꯉꯦꯗꯅ꯫ ꯂꯥꯏꯖꯥ, ꯉꯁꯤꯗꯤ ꯅꯪꯒꯤ ꯑꯔꯣꯏꯕ ꯃꯤꯀꯨꯞ ꯍꯥꯏꯕꯗꯨ ꯑꯣꯏꯔꯦ꯫ ꯑꯩ ꯄꯦꯜꯂꯦ꯫" ꯂꯥꯏꯖꯒꯤ ꯇꯨꯡꯒꯣꯟ ꯊꯟꯒꯦ ꯇꯧꯅ ꯌꯥꯎꯔꯤꯕ ꯉꯥ ꯑꯗꯨ ꯂꯧꯈꯠꯇꯨꯅ, "ꯅꯨꯃꯤꯠ ꯃꯌꯥꯝ ꯑꯃꯗꯤ ꯆꯥꯅꯔꯅꯤ꯫" ꯉꯥꯗꯨ ꯄꯥꯏꯗꯨꯅ ꯀꯕꯣꯛꯂꯩ ꯀꯅꯥꯁꯨ ꯎꯗ꯭ꯔꯤꯉꯩꯗ ꯃꯐꯝ ꯑꯗꯨꯗꯒꯤ ꯆꯦꯟꯈꯤꯔꯝꯃꯤ꯫ ꯁꯣꯝꯗ ꯀꯕꯣꯛꯂꯩ ꯑꯗꯣ ꯃꯌꯨꯝ ꯇꯝꯅ ꯆꯦꯟꯁꯤꯜꯂꯛꯂꯝꯃꯤ꯫ ꯃꯃꯥ ꯊꯣꯏꯅꯨ ꯑꯗꯨ ꯃꯥꯡꯒꯣꯟꯗ ꯐꯤꯁꯥꯀꯣꯜ ꯑꯗꯨꯗ ꯐꯝꯂꯒ ꯐꯤ ꯁꯥꯗꯨꯅ ꯂꯩꯔꯝꯃꯤ꯫ ꯃꯆꯥꯅꯨꯄꯤꯅ ꯊꯣꯡꯒꯥꯜꯂꯣꯝꯗ ꯆꯦꯟꯁꯤꯜꯂꯛꯄ ꯑꯗꯨ ꯎꯕꯗ, "ꯍꯩ, ꯀꯔꯤ ꯇꯧꯔꯦ ꯑꯗꯨꯛ ꯐꯤꯡꯅ ꯆꯦꯜꯂꯛꯏꯗꯨꯅ?" ꯀꯕꯣꯛꯂꯩ ꯆꯦꯜꯂꯛꯄꯒꯤ ꯁꯣꯔ ꯆꯥꯎꯅ ꯆꯥꯎꯅ ꯍꯣꯜꯂꯤꯕ ꯑꯗꯨ ꯐꯥꯊꯗꯨꯅ, "ꯅꯣꯡ ꯆꯨꯔꯛꯀꯗ꯭ꯔꯥꯅ ꯄꯥꯈꯠ ꯄꯥꯈꯠꯅ ꯆꯦꯜꯂꯛꯄꯅꯦ ꯏꯃꯥ꯫ ꯅꯪꯕꯨ ꯉꯁꯥꯏ ꯆꯥꯛ ꯍꯦꯛ ꯇꯣꯛꯄꯗꯒꯤ ꯅꯨꯃꯤꯠ ꯇꯥꯗꯣꯔ ꯐꯥꯎꯕ ꯀꯥꯏ ꯆꯠꯂꯨꯒꯦ? ꯏꯃꯥꯒꯤ ꯏꯕꯦꯝꯃ, ꯅꯪ ꯑꯁꯤꯕꯨ ꯀꯃꯥꯏꯅ ꯍꯥꯏꯅꯅꯤ?" ꯀꯕꯣꯛꯂꯩ ꯃꯈꯨꯠꯇ ꯄꯥꯏꯔꯤꯕ ꯇꯨꯡꯒꯣꯟ ꯑꯗꯨ ꯃꯃꯥꯗ ꯎꯠꯇꯨꯅ, "ꯇꯨ, ꯉꯁꯥꯏꯗꯒꯤ ꯉꯥ ꯃꯌꯥꯝ ꯑꯃ ꯐꯥꯔꯨꯏꯅꯤ꯫ ꯏꯃꯥꯅ ꯀꯩ ꯈꯪꯉꯗ ꯄꯉꯥꯡꯗ ꯉꯥꯡꯉꯤꯗꯨꯕꯣ?" ꯊꯣꯏꯅꯨ ꯉꯥ ꯃꯌꯥꯝ ꯑꯗꯨ ꯎꯕꯗ, "ꯍꯩꯃꯥ, ꯉꯥ ꯈꯨꯌꯥꯝ ꯑꯁꯤꯗꯤ! ꯃꯁꯤꯕꯨ ꯅꯪꯅ ꯐꯥꯔꯨꯏꯔꯅꯦ?" "ꯑꯩꯅ ꯐꯥꯗ꯭ꯔꯗꯤ ꯀꯅꯥꯅ ꯐꯥꯗꯣꯔꯤꯒꯦ? ꯃꯁꯤꯒꯤ ꯇꯨꯡꯒꯣꯟ ꯑꯁꯤꯗꯤ ꯑꯩꯈꯣꯏꯒꯤ ꯃꯥꯟꯗꯦ꯫ ꯃꯁꯤꯕꯨ ꯂꯥꯏꯖꯈꯣꯏꯒꯤ ꯅꯠꯇ꯭ꯔꯣ?" ꯀꯕꯣꯛꯂꯩ ꯃꯁꯥꯗꯨ ꯏꯄꯥ ꯄꯥꯈꯠꯅ, "ꯑꯩꯒꯤ ꯄꯨꯍꯧꯗꯗꯅ ꯂꯥꯏꯖꯗꯒꯤ ꯋꯥꯏꯕꯅꯤ ꯏꯃꯥ꯫" "ꯆꯨꯝꯗꯤ ꯆꯨꯝꯃꯦꯀꯣ, ꯅꯪꯅ ꯐꯥꯕ ꯉꯥꯅꯤꯀꯣ ꯁꯦ?" "ꯍꯣꯏꯕ ꯏꯃꯥ꯫ ꯁꯦ, ꯉꯥꯁꯦ ꯏꯃꯨꯡꯗ ꯑꯝꯇ ꯄꯨꯁꯤꯜꯂꯒ ꯌꯥꯏꯔꯨꯔꯣ꯫" ꯊꯣꯏꯅꯨ ꯃꯆꯥꯅꯨꯄꯤꯅ ꯄꯨꯔꯛꯄ ꯉꯥ ꯑꯗꯨꯕꯨ ꯏꯃꯨꯡꯗ ꯄꯨꯁꯤꯟꯗꯨꯅ ꯆꯪꯈꯤ꯫ ꯀꯕꯣꯛꯂꯩꯁꯨ ꯏꯃꯨꯡꯗ ꯆꯪꯒꯦ ꯍꯥꯏꯅ ꯇꯧꯏ꯫ ꯑꯗꯨꯕꯨ ꯊꯣꯡꯒꯥꯜꯂꯣꯝꯗ ꯂꯥꯏꯖꯅ ꯄꯨꯝꯆꯣꯠ ꯆꯣꯠꯄ ꯃꯈꯩ ꯆꯪꯂꯛꯂꯤꯕ ꯑꯗꯨ ꯎꯕꯗ ꯃꯍꯥꯛ ꯃꯃꯤꯠ ꯑꯗꯨ ꯂꯥꯎꯊꯣꯛꯇꯨꯅ ꯌꯦꯡꯏ꯫ ꯏꯁꯤꯡꯒꯤ ꯏꯔꯩ ꯑꯗꯨꯗ ꯂꯥꯏꯖꯒꯤ ꯃꯁꯛ ꯐꯥꯎꯕ ꯎꯒꯦ ꯐꯪꯂꯨꯗ꯭ꯔꯕꯅꯤ꯫ ꯂꯥꯏꯖ ꯁꯤꯔꯝꯂꯅꯤ ꯍꯥꯏꯅ ꯂꯩꯔꯨꯔꯕꯅꯤ꯫ ꯑꯗꯨꯕꯨ ꯂꯥꯏꯖꯅ ꯍꯤꯡꯗꯨꯅ ꯂꯥꯛꯄ ꯑꯗꯨ ꯎꯕꯗ ꯀꯕꯣꯛꯂꯩꯗꯨ ꯄꯨꯡꯉꯛ ꯉꯛꯏ, ꯀꯤꯕꯁꯨ ꯐꯥꯎꯏ꯫ "ꯃꯁꯤꯕꯨ ꯑꯣꯏꯊꯣꯛꯄ ꯌꯥꯕ꯭ꯔꯅꯦ? ꯃꯇꯧ ꯀꯔꯝꯅ?" ꯀꯕꯣꯛꯂꯩ ꯂꯥꯏꯖꯒꯤ ꯃꯅꯥꯛꯇ ꯊꯨꯅꯃꯛ ꯆꯦꯟꯁꯤꯜꯂꯛꯇꯨꯅ ꯇꯧꯁꯟꯅꯔꯛꯏ꯫ "ꯂꯥꯏꯖ, ꯅꯪ ꯀꯩꯁꯨ ꯇꯧꯗ꯭ꯔꯕꯣ? ꯑꯩꯈꯣꯏ ꯇꯥꯇꯣꯟ ꯀꯧꯒꯦ ꯂꯥꯛꯏꯅꯦ, ꯅꯪꯕꯨ ꯀꯟꯅꯅꯕ꯫" "ꯑꯩ ꯀꯩꯁꯨ ꯇꯧꯗ꯭ꯔꯦ꯫ ꯏꯁꯤꯡ ꯑꯗꯨꯗꯒꯤ ꯅꯪꯕꯨ ꯀꯅꯥꯅ ꯂꯧꯈꯠꯄꯤꯒꯦ?" "ꯑꯩꯁꯨ ꯋꯥꯈꯜ ꯇꯥꯗꯦ꯫ ꯑꯩꯅ ꯋꯥꯈꯜ ꯇꯥꯔꯛꯄꯗ ꯀꯪꯐꯥꯟꯗ ꯍꯤꯞꯇꯨꯅ ꯂꯩꯔꯝꯃꯤ꯫ ꯀꯅꯥꯅ ꯑꯩꯕꯨ ꯏꯁꯤꯡꯗꯒꯤ ꯄꯨꯈꯠꯄꯤꯕꯅꯣ ꯍꯥꯏꯕꯗꯣ ꯑꯩꯁꯨ ꯈꯪꯗꯦ꯫ ꯑꯗꯣ ꯀꯕꯣꯛꯂꯩ, ꯑꯩꯒꯤ ꯉꯥ ꯌꯥꯎꯕ ꯇꯨꯡꯒꯣꯟ ꯑꯗꯨ ꯎꯕ꯭ꯔꯣ? ꯑꯩꯅ ꯋꯥꯈꯜ ꯇꯥꯔꯛꯄꯗ ꯂꯩꯔꯝꯗ꯭ꯔꯦ꯫" "ꯑꯩꯗꯤ ꯎꯗꯤꯌꯦ꯫ ꯅꯪꯕꯨ ꯀꯟꯅꯅꯕꯅꯦ ꯍꯥꯏꯗꯨꯅ ꯇꯥꯇꯣꯟ ꯀꯧꯕ ꯆꯦꯜꯂꯛꯄꯗ꯫" "ꯑꯩꯕꯨ ꯀꯟꯕꯤꯔꯤꯕ ꯃꯍꯥꯛ ꯑꯗꯨꯅ ꯇꯨꯡꯒꯣꯟ ꯑꯗꯨꯕꯨ ꯂꯧꯈ꯭ꯔꯕ ꯖꯥꯠꯂꯥ? ꯐꯔꯦ, ꯊꯋꯥꯏ ꯑꯁꯦ ꯀꯟꯕꯤꯔꯝꯕꯒꯤ꯫ ꯑꯗꯣ ꯀꯕꯣꯛꯂꯩ, ꯑꯩ ꯐꯤꯔꯣꯜ ꯑꯆꯣꯠꯄꯁꯦ ꯑꯝꯇ ꯍꯣꯡꯗꯣꯛꯎꯈꯤꯒꯦ꯫" ꯂꯥꯏꯖꯗꯨ ꯃꯈꯣꯏꯒꯤ ꯌꯨꯝꯂꯣꯝꯗ ꯆꯪꯈꯤꯔꯝꯃꯤ꯫ ꯀꯕꯣꯛꯂꯩ ꯍꯧꯖꯤꯛꯁꯨ ꯉꯛꯅ, "ꯑꯩꯅ ꯎꯔꯤꯕꯁꯤꯕꯨ ꯃꯪꯂ ꯇꯥꯏꯕꯪꯂ? ꯃꯥꯒꯤ ꯉꯥꯒꯤ ꯇꯨꯡꯒꯣꯟ ꯍꯪꯂꯛꯏꯁꯤꯅ, ꯃꯁꯤꯅ ꯇꯥꯛꯄꯗꯤ ꯇꯥꯏꯕꯪ ꯁꯣꯏꯗꯅ ꯑꯣꯏꯒꯅꯤ꯫ ꯑꯗꯨꯕꯨ ꯑꯩ ꯊꯥꯖꯗꯦ꯫ ꯑꯩꯒꯤ ꯃꯤꯠꯃꯥꯡꯃꯛꯇꯗ ꯏꯁꯤꯡꯗ ꯂꯨꯞꯈ꯭ꯔꯕꯤ ꯃꯥꯕꯨ ꯀꯔꯝꯅ ꯍꯤꯡꯗꯨꯅ ꯂꯥꯛꯂꯤꯕ?" "ꯑꯁꯦꯡꯕꯃꯛꯇꯤ ꯂꯥꯏꯖꯥ, ꯂꯣꯛꯇꯥꯛ ꯑꯗꯨꯒꯤ ꯂꯥꯏꯔꯦꯝꯕꯤ ꯃꯍꯥꯛꯅ ꯀꯟꯕꯤꯔꯛꯄꯅꯤ꯫ ꯃꯍꯥꯛ ꯑꯁꯤ ꯁꯤꯒꯗꯕꯒꯤ ꯃꯇꯝ ꯋꯥꯠꯂꯤꯕ ꯑꯣꯏꯕꯅ, ꯂꯣꯛꯇꯥꯛ ꯂꯥꯏꯔꯦꯝꯕꯤ ꯃꯍꯥꯛꯅ ꯑꯋꯥꯐꯝꯗ ꯅꯪꯂꯕꯤ ꯂꯥꯏꯖꯥꯒꯤ ꯃꯇꯦꯡ ꯄꯥꯡꯕꯤꯔꯛꯄꯅꯤ꯫ ꯃꯁꯤ ꯃꯈꯣꯏꯅꯗꯤ ꯈꯪꯕ ꯅꯠꯇꯦ꯫" ꯂꯥꯏꯖꯥ ꯃꯥꯅ ꯃꯌꯨꯝꯗ ꯆꯪꯂꯛꯄꯗ ꯃꯕꯨꯡ ꯇꯥꯏꯕꯪ ꯑꯗꯨ ꯃꯥꯡꯒꯣꯟꯗ ꯐꯝꯂꯒ ꯂꯩꯔꯝꯃꯤ, ꯃꯈꯨꯠ ꯑꯁꯣꯛꯄꯗꯨ ꯐꯤ ꯑꯃꯅ ꯌꯦꯠꯇꯨꯅ꯫ ꯃꯗꯨ ꯎꯕꯗ ꯂꯥꯏꯖꯥ ꯄꯥꯈꯠꯅ ꯃꯕꯨꯡꯒꯤ ꯅꯥꯛꯇ ꯆꯦꯟꯁꯤꯜꯂꯛꯇꯨꯅ, "ꯇꯥꯆꯧ, ꯈꯨꯠꯁꯤꯗꯤ ꯀꯩꯗꯧꯔꯤꯅꯣ? ꯈꯨꯠꯁꯤ ꯀꯩꯗꯧꯔꯤꯅꯣ ꯍꯥꯏꯕ, ꯇꯥꯆꯧ?" "ꯍꯥ, ꯁꯤꯡ ꯌꯥꯟꯕꯗ ꯁꯤꯡꯖꯪꯅ ꯁꯣꯏꯕꯗꯒꯤ ꯌꯥꯟꯁꯤꯟꯈ꯭ꯔꯤꯕꯅꯤ꯫" "ꯑꯗꯨꯕꯨꯕ ꯇꯥꯆꯧ, ꯌꯦꯡꯉ ꯌꯦꯡꯉꯒ ꯇꯧ ꯌꯥꯗ꯭ꯔꯣ? ꯃꯁꯤꯗꯤ ꯌꯥꯝ ꯊꯤꯅ ꯁꯣꯛꯑꯦ ꯇꯥꯆꯧ꯫ ꯌꯥꯝ ꯅꯥꯕ꯭ꯔꯥ? ꯀꯗꯥꯏ, ꯐꯤꯗꯣ ꯑꯩ ꯌꯦꯠꯄꯤꯒꯦꯁꯦ꯫" "ꯅꯥꯕꯒꯤꯗꯤ ꯅꯥꯗꯦꯗ꯫ ꯑꯗꯨꯗ ꯇꯥꯆꯧꯁꯦ ꯃꯊꯥ ꯌꯥꯝꯅ ꯁꯥꯔꯦꯅꯦ꯫ ꯍꯥꯟꯅ ꯄꯩꯁꯥ ꯂꯧꯁꯤꯜꯂꯨꯕꯅꯤ꯫ ꯃꯤꯒꯤ ꯁꯤꯡꯒꯗꯕ, ꯄꯤꯒꯗꯕ ꯃꯌꯥꯝ ꯑꯃ ꯂꯩ꯫ ꯀꯨꯏꯊꯅ ꯂꯩꯔꯕꯗꯤ ꯃꯤꯑꯣꯏꯁꯤꯡ ꯑꯗꯨ ꯁꯣꯏꯗꯅ ꯁꯥꯎꯔꯛꯂꯅꯤ꯫ ꯅꯍꯥꯟꯈꯩ ꯄꯤꯒꯗꯕꯁꯨ ꯏꯃꯨꯡꯒꯤ ꯑꯋꯥꯠ ꯑꯄꯥ ꯃꯦꯟꯅꯅꯕ ꯍꯣꯠꯅꯕꯗ ꯂꯣꯏꯅ ꯌꯣꯟꯊꯣꯛꯏ꯫ ꯇꯥꯆꯧ, ꯁꯤꯡꯌꯥꯟꯕꯗꯣ ꯇꯥꯆꯧꯅ ꯅꯥꯕ ꯐꯠꯇ꯭ꯔꯤꯕ ꯐꯥꯎꯕꯗꯤ ꯑꯩ ꯑꯣꯏꯅ ꯆꯠꯂꯒꯦ꯫" "ꯏꯕꯨꯡ ꯏꯕꯦꯝꯃ, ꯀꯔꯤꯅꯣꯅꯦ ꯅꯪꯅ ꯍꯥꯏꯔꯤꯗꯨꯕꯣ? ꯅꯨꯄꯤ ꯃꯆꯥ ꯅꯪꯅ ꯋꯥꯡꯈ꯭ꯔꯕ ꯆꯤꯡꯗꯣꯜ ꯑꯗꯨꯗ ꯀꯔꯝꯅ ꯁꯤꯡꯌꯥꯟꯕ ꯆꯠꯀꯅꯤ?" "ꯑꯩ ꯉꯝꯅꯤꯌꯦ ꯇꯥꯆꯧ꯫" "ꯌꯥꯗꯦ, ꯌꯥꯗꯦ, ꯃꯗꯨ ꯌꯥꯗꯦ꯫ ꯏꯕꯨꯡ ꯈꯨꯠꯁꯦ ꯌꯥꯗ꯭ꯔꯕꯁꯨ ꯌꯥꯗ ꯌꯥꯗꯅ ꯑꯗꯨꯝ ꯇꯧꯒꯦ꯫ ꯇꯥꯆꯧ, ꯅꯆꯟꯒꯤꯗꯤ ꯇꯥꯆꯧ ꯈꯛꯇꯅꯤ꯫ ꯇꯥꯆꯧꯅ ꯐꯠꯇ ꯅꯨꯡꯗ ꯊꯣꯛꯈ꯭ꯔꯕꯗꯤ ꯅꯆꯜ ꯑꯩꯗꯤ ꯀꯅꯥꯒ ꯂꯩꯍꯧꯒꯅꯤ?" "ꯏꯕꯨꯡꯒꯤ ꯏꯕꯦꯝꯃ, ꯃꯇꯝ ꯆꯨꯞꯄꯒꯤ ꯑꯩ ꯁꯤꯡꯌꯥꯟꯕ ꯆꯠꯀꯦ ꯍꯥꯏꯕꯁꯨ ꯅꯠꯇꯦ꯫ ꯃꯇꯝ ꯈꯔ ꯇꯥꯆꯧꯒꯤ ꯈꯨꯠ ꯐꯠꯇ꯭ꯔꯤꯕ ꯐꯥꯎꯕ ꯑꯗꯨꯇꯪ ꯆꯠꯀꯦ ꯍꯥꯏꯕꯅꯤ꯫" "ꯁꯣꯜꯂꯕ ꯏꯆꯜ, ꯂꯨꯝꯈ꯭ꯔꯕ ꯁꯤꯡꯖꯪ ꯑꯗꯨ ꯄꯥꯏꯗꯨꯅ ꯀꯔꯝꯅ ꯁꯤꯡꯌꯥꯟꯕ ꯉꯝꯒꯅꯤ? ꯃꯗꯨꯒꯤꯁꯨ ꯃꯊꯛꯇ ꯋꯥꯡꯈ꯭ꯔꯕ ꯆꯤꯡꯗꯣꯜꯅꯤ ꯀꯥꯒꯗꯧꯔꯤꯕꯗꯣ꯫" "ꯑꯩꯒꯤꯗꯤ ꯏꯃꯥꯁꯨ ꯏꯄꯥꯁꯨ ꯇꯥꯆꯧꯅꯤ꯫ ꯅꯆꯜꯅ ꯈ꯭ꯋꯥꯏꯗꯒꯤ ꯅꯨꯡꯁꯤꯖꯕꯁꯦ ꯇꯥꯆꯧꯅꯤ꯫ ꯇꯥꯆꯧꯒꯤꯗꯃꯛ ꯑꯩꯅ ꯇꯧꯕ ꯉꯝꯂꯣꯏꯗꯕ ꯀꯩꯁꯨ ꯂꯩꯇꯦ꯫ ꯐꯅ ꯉꯝꯗꯕ ꯑꯣꯏꯁꯅꯨ, ꯅꯆꯜꯅ ꯉꯝꯅꯅꯕ ꯍꯣꯠꯅꯖꯒꯦ꯫ ꯅꯆꯜꯕꯨ ꯊꯧꯅꯥ ꯄꯤꯕꯤꯌꯨꯀꯣ ꯇꯥꯆꯧ꯫" "ꯏꯕꯨꯡꯒꯤ ꯂꯥꯏꯖꯥ꯫" "ꯇꯥꯆꯧ, ꯁꯦꯕ, ꯑꯩ ꯆꯠꯀꯦꯕ꯫ ꯅꯣꯡꯃꯇꯪ ꯑꯣꯏꯔꯁꯨ ꯉꯝꯕ꯭ꯔꯥ ꯌꯦꯡꯉꯨꯒꯦꯕ꯫ ꯇꯥꯆꯧꯒꯤ ꯑꯌꯥꯕ ꯌꯥꯎꯗꯅ ꯂꯝꯍꯦꯟꯕꯤ ꯑꯣꯏꯗꯨꯅ ꯆꯠꯄꯗꯤ ꯉꯝꯃꯣꯏꯕ꯫" ꯇꯥꯏꯕꯪ ꯃꯆꯟꯅꯨꯄꯤꯒꯤ ꯃꯀꯣꯛꯇ ꯅꯨꯡꯁꯤꯅ ꯅꯥꯟꯕꯤꯗꯨꯅ, "ꯅꯪꯕꯨ ꯑꯩꯒꯤ ꯏꯆꯜ ꯑꯣꯏꯅ ꯐꯪꯖꯕꯁꯦ ꯅꯕꯨꯡꯗꯤ ꯀꯌꯥꯗ ꯂꯥꯏꯕꯛ ꯐꯔꯤꯕ꯫ ꯌꯨꯝꯊꯪꯅꯕꯒꯤ ꯅꯪꯒꯤ ꯇꯥꯇꯣꯟ ꯍꯣꯏꯗꯤ ꯃꯇꯣꯝꯇ ꯌꯥꯎꯖꯕꯤ ꯏꯆꯟ ꯀꯕꯣꯛꯂꯩꯁꯦ ꯀꯔꯤꯃꯠꯇ ꯁꯨꯍꯟꯗ ꯀꯌꯥꯗ ꯅꯨꯡꯉꯥꯏꯅ ꯊꯝꯕꯤꯔꯤꯕ꯫ ꯑꯗꯨꯕꯨ ꯅꯕꯨꯡꯅ ꯂꯥꯏꯔꯕ ꯑꯣꯏꯔꯨꯕꯅ ꯏꯆꯟꯕꯨꯗꯤ ꯅꯨꯡꯉꯥꯏꯅ ꯀꯦꯅ ꯃꯧꯅ ꯊꯝꯕꯤꯕ ꯉꯝꯗꯦ꯫ ꯇꯥꯆꯧ, ꯀꯩꯒꯤ ꯑꯗꯨꯝꯅ ꯍꯥꯏꯔꯤꯅꯣ? ꯅꯆꯟꯅ ꯀꯔꯤꯁꯨ ꯀꯜꯂꯛꯄ ꯑꯄꯥꯝꯕ ꯂꯩꯇꯦ꯫ ꯅꯆꯟꯅ ꯄꯥꯝꯖꯕꯗꯤ ꯇꯥꯆꯧꯒ ꯅꯨꯡꯁꯤꯅꯅ ꯄꯨꯟꯁꯤ ꯆꯨꯞꯄ ꯂꯩꯕꯗꯨꯅꯤ꯫ ꯏꯕꯨꯡꯒꯤ ꯊꯧꯅꯥ ꯑꯣꯏꯅ ꯁꯣꯜꯂꯕꯤ ꯅꯆꯜ ꯑꯩꯅ ꯇꯥꯆꯧꯒꯤ ꯇꯨꯡꯗ ꯂꯦꯞꯆꯒꯦ꯫ ꯅꯆꯟꯒꯤ ꯊꯧꯅꯥ ꯑꯣꯏꯅꯁꯨ ꯇꯥꯆꯧꯅ ꯅꯆꯟꯒꯤ ꯇꯨꯡꯗ ꯂꯦꯞꯄꯤꯌꯨ꯫ ꯏꯃꯨꯡ ꯑꯗꯨ ꯌꯥꯝꯅ ꯂꯥꯏꯔꯖꯔꯕꯁꯨ ꯃꯕꯨꯡ ꯃꯆꯟ ꯑꯗꯨ ꯑꯗꯨꯛꯀꯤ ꯃꯇꯤꯛ ꯅꯨꯡꯁꯤꯅꯔꯝꯃꯤ꯫ ꯂꯩꯀꯥꯏ ꯈꯨꯜ ꯑꯁꯤꯗ ꯃꯕꯨꯡ ꯃꯆꯟꯒꯤ ꯅꯨꯡꯁꯤꯅꯕ ꯑꯁꯤ ꯎꯔꯒ ꯀꯂꯛꯅꯔꯝꯃꯤ꯫ ꯅꯣꯡ ꯍꯦꯛ ꯉꯥꯟꯕꯒ ꯂꯥꯏꯖ ꯃꯕꯨꯡꯗ ꯅꯤꯡꯉꯥꯏ ꯇꯧꯏ, ꯁꯤꯡ ꯌꯥꯟꯕ ꯆꯠꯀꯦ ꯆꯠꯀꯦ ꯍꯥꯏꯗꯨꯅ꯫ ꯃꯕꯨꯡꯒꯤ ꯑꯋꯥꯕꯗ ꯃꯤꯠꯌꯦꯡ ꯁꯥꯅ ꯎꯕ ꯉꯝꯕꯤ ꯂꯥꯏꯖꯅꯤ꯫ ꯃꯗꯨꯅꯅꯤ ꯃꯍꯥꯛꯅ ꯍꯥꯏꯔꯤꯕ꯫ ꯃꯆꯟꯅꯨꯄꯤ ꯂꯥꯏꯖꯅ ꯉꯔꯪ ꯉꯔꯪ ꯉꯪꯃꯟꯕꯗꯒꯤ ꯇꯥꯏꯕꯪꯁꯨ ꯊꯤꯡꯕ ꯉꯝꯗ ꯃꯆꯟꯅꯨꯄꯤꯕꯨ ꯆꯠꯅꯅꯕ ꯑꯌꯥꯕꯗꯨ ꯄꯤꯔꯛꯂꯝꯃꯤ꯫ ꯂꯥꯏꯖ ꯑꯌꯨꯛ ꯑꯗꯨ ꯆꯥꯛ ꯉꯟ ꯊꯣꯡꯗꯣꯛꯇꯨꯅ ꯃꯕꯨꯡꯕꯨ ꯄꯤꯖꯔꯝꯃꯤ꯫ ꯇꯥꯏꯕꯪ ꯌꯦꯠ ꯊꯪꯕ ꯃꯈꯨꯠ ꯑꯗꯨ ꯁꯣꯛꯄ ꯑꯣꯏꯕꯅ ꯆꯥꯛ ꯐꯖꯅ ꯆꯥꯕ ꯌꯥꯗꯕ ꯃꯔꯝ ꯑꯁꯤꯅ ꯂꯥꯏꯖ ꯃꯍꯥꯛꯅ ꯃꯕꯨꯡꯕꯨ ꯆꯥꯛ ꯏꯟꯕꯤꯔꯝꯃꯤ꯫ ꯂꯥꯏꯖꯅ ꯆꯥꯛ ꯏꯟꯕꯤꯕ ꯆꯥꯛꯈꯣꯝ ꯑꯃ ꯑꯅꯤ ꯆꯥꯔꯒ ꯇꯥꯏꯕꯪ ꯑꯗꯨ ꯃꯃꯤꯠꯇꯒꯤ ꯃꯄꯤ ꯁꯤꯟꯊꯔꯛꯂꯝꯃꯤ꯫ ꯃꯗꯨ ꯎꯕꯗ ꯂꯥꯏꯖ ꯄꯥꯈꯠꯅ, "ꯀꯩꯗꯧꯔꯒꯦ ꯇꯥꯆꯧ? ꯀꯩꯒꯤ ꯀꯞꯄꯤꯅꯣ?" "ꯑꯁꯨꯝꯅ ꯏꯆꯟꯅ ꯆꯥꯛ ꯏꯜꯂꯒ ꯑꯩꯈꯣꯏꯅ ꯄꯤꯛꯂꯤꯉꯩ ꯏꯃꯥ ꯕꯕꯥꯅ ꯆꯥꯛ ꯏꯟꯕꯤꯕꯗꯣ ꯏꯕꯨꯡꯅ ꯅꯤꯡꯁꯤꯡꯂꯛꯏ꯫ ꯏꯃꯥ ꯕꯕꯥ ꯑꯗꯨꯅ ꯂꯩꯔꯝꯂꯕꯗꯤ ꯉꯁꯤ ꯏꯆꯤꯜ ꯏꯅꯥꯎꯅ ꯋꯥꯔꯤꯕꯁꯦ ꯋꯥꯔꯝꯂꯣꯏꯀꯣ꯫ ꯇꯥꯆꯧ, ꯀꯔꯤꯒꯤ ꯑꯗꯨꯝꯅ ꯄꯨꯛꯅꯤꯡ ꯅꯨꯡꯁꯤꯔꯤꯕꯅꯣ? ꯅꯆꯜꯅ ꯆꯥꯛ ꯏꯟꯕꯁꯦ ꯍꯥꯎꯇ꯭ꯔꯕꯣ?" "ꯍꯥꯎ, ꯌꯥꯝ ꯍꯥꯎ꯫ ꯉꯁꯤꯒꯤꯁꯤꯃꯨꯛ ꯍꯥꯎꯕ ꯆꯥꯛ ꯏꯟꯁꯥꯡꯗꯤ ꯏꯕꯨꯡꯅ ꯑꯃꯨꯛꯇ ꯆꯥꯗ꯭ꯔꯤ꯫" ꯃꯥꯒꯤ ꯇꯥꯆꯧꯒꯤ ꯋꯥꯗꯨꯗ ꯂꯥꯏꯖ ꯃꯣꯃꯣꯟ ꯇꯧꯖꯩ꯫ ꯑꯁꯨꯝꯅ ꯂꯥꯏꯖ ꯃꯕꯨꯡꯒꯤ ꯆꯥꯛ ꯏꯟꯕ ꯂꯣꯏꯔꯕ ꯃꯇꯨꯡꯗ ꯃꯥꯁꯨ ꯈꯔ ꯆꯥꯔꯒ ꯊꯕꯛ ꯄꯨꯝꯕ ꯂꯣꯏꯁꯤꯜꯂꯗꯨꯅ ꯀꯕꯣꯛꯂꯩꯒꯤ ꯃꯕꯨꯡꯒ ꯇꯧꯔꯒ ꯁꯤꯡ ꯌꯥꯟꯅꯅꯕꯒꯤꯗꯃꯛ ꯆꯤꯡ ꯑꯗꯨ ꯇꯝꯅ ꯃꯍꯥꯛ ꯂꯥꯛꯂꯝꯃꯤ꯫ ꯀꯕꯣꯛꯂꯩꯒꯤ ꯃꯕꯨꯡ ꯊꯧꯕꯅ, "ꯃꯁꯤꯒꯤ ꯑꯋꯥꯡꯕ ꯆꯤꯡ ꯑꯁꯤꯕꯨ ꯅꯪꯕꯨ ꯀꯥꯕ ꯉꯝꯒꯗ꯭ꯔꯅꯦ ꯂꯥꯏꯖ? ꯃꯁꯤꯅꯤ ꯑꯩꯈꯣꯏꯅ ꯀꯥꯒꯗꯧꯔꯤꯕꯁꯦ꯫" ꯂꯥꯏꯖ ꯆꯤꯡ ꯑꯗꯨꯗ ꯌꯥꯝꯅ ꯃꯨꯟꯅ ꯌꯦꯡꯉꯤ꯫ ꯊꯧꯕꯅ, "ꯆꯤꯡ ꯑꯁꯦ ꯅꯪ ꯀꯥꯕ ꯀꯩꯁꯨ ꯉꯝꯃꯣꯏ꯫ ꯑꯗꯨꯅꯅꯦ, ꯅꯪ ꯌꯨꯝꯗ ꯍꯟꯈ꯭ꯔꯣ꯫ ꯑꯩꯈꯣꯏ ꯆꯤꯡ ꯑꯁꯦ ꯀꯥꯕ ꯍꯧꯔꯒꯦ꯫" "ꯇꯥꯇꯣꯟ, ꯑꯩ ꯆꯤꯡꯁꯦ ꯀꯥꯕ ꯉꯝꯒꯅꯤ꯫ ꯉꯝꯗ꯭ꯔꯕꯁꯨ ꯉꯝꯅꯅꯕ ꯁꯣꯏꯗꯅ ꯍꯣꯠꯅꯒꯅꯤ꯫" ꯊꯧꯕꯗꯨ ꯂꯥꯏꯖꯒꯤ ꯋꯥꯗꯨꯗ ꯀꯌꯥ ꯊꯥꯖꯕꯗꯤ ꯑꯣꯏꯗꯦ, ꯑꯗꯨꯕꯨ ꯃꯈꯣꯏ ꯆꯤꯡ ꯑꯗꯨꯗ ꯀꯥꯈꯠꯄ ꯍꯧꯔꯦ꯫ ꯑꯁꯨꯝ ꯀꯥꯔꯛꯄꯅ ꯃꯈꯣꯏ ꯆꯤꯡ ꯑꯗꯨꯒꯤ ꯃꯇꯣꯟ ꯌꯧꯔꯛꯂꯦ꯫ ꯂꯥꯛꯂꯤꯕ ꯅꯨꯄꯥ ꯃꯌꯥꯝ ꯑꯗꯨ ꯆꯤꯡ ꯑꯗꯨ ꯀꯥꯕ ꯂꯣꯏꯔꯛꯄꯗ ꯋꯥꯕꯅ ꯁꯣꯔ ꯃꯄꯤ ꯍꯣꯜꯂꯦ꯫ ꯂꯥꯛꯂꯤꯕ ꯅꯨꯄꯥ ꯃꯌꯥꯝ ꯊꯧꯕꯁꯨ ꯌꯥꯎꯅ ꯂꯥꯏꯖꯅ ꯆꯤꯡ ꯃꯇꯣꯟ ꯌꯧꯅ ꯀꯥꯔꯛꯄ ꯉꯝꯕ ꯑꯗꯨꯗ ꯑꯉꯛꯄ ꯐꯥꯎꯅꯩ꯫ ꯃꯌꯥꯝ ꯑꯗꯨꯗꯒꯤ ꯅꯨꯄꯥ ꯑꯃꯅ ꯑꯁꯨꯝꯅ ꯍꯥꯏꯔꯛꯂꯝꯃꯤ, "ꯃꯌꯥꯝ, ꯉꯥꯏꯍꯥꯛꯇꯤ ꯄꯣꯊꯥꯈꯤꯁꯦ, ꯑꯗꯨꯒ ꯉꯥꯏꯍꯥꯛ ꯂꯩꯔꯒ ꯆꯤꯡ ꯌꯥꯟꯕ ꯍꯧꯅꯅꯕ ꯇꯧꯔꯁꯦ꯫" ꯂꯥꯏꯖ ꯊꯧꯕꯗ ꯑꯣꯟꯁꯤꯟꯗꯨꯅ, "ꯇꯥꯇꯣꯟ, ꯆꯤꯡ ꯌꯥꯟꯕ ꯍꯧꯔꯁꯦ꯫" "ꯂꯥꯏꯖ, ꯉꯥꯏꯍꯥꯛ ꯄꯣꯊꯥꯈꯤꯁꯤꯅꯦ꯫ ꯇꯥꯇꯣꯟ, ꯃꯇꯝꯁꯦ ꯊꯦꯡꯈ꯭ꯔꯅꯤ꯫ ꯌꯨꯝꯗ ꯇꯥꯆꯧꯅ ꯍꯧꯕꯗꯨꯒ ꯀꯨꯏꯅ ꯂꯩꯕ ꯌꯥꯔꯣꯏ꯫ ꯇꯥꯇꯣꯟꯅ ꯆꯤꯡ ꯌꯥꯟꯕꯒꯤ ꯃꯑꯣꯡꯗꯣ ꯑꯗꯨꯈꯛ ꯇꯥꯛꯄꯤꯌꯨ꯫ ꯑꯗꯨꯒ ꯄꯣꯊꯥꯒꯦ ꯍꯥꯏꯔꯁꯨ ꯄꯣꯊꯥꯕꯤꯔꯣ꯫" ꯂꯥꯏꯖꯒꯤ ꯍꯣꯠꯅꯅꯤꯡꯕ ꯃꯇꯧ ꯑꯗꯨ ꯎꯕꯗ ꯊꯧꯕꯁꯨ ꯍꯧꯒꯠꯇꯨꯅ ꯆꯤꯡ ꯌꯥꯟꯕꯗꯨ ꯇꯥꯛꯄꯤꯔꯝꯃꯤ꯫ ꯈꯔ ꯍꯩꯒꯟꯕ ꯍꯥꯏꯒꯗ꯭ꯔꯥ, ꯂꯥꯏꯖꯗꯨ ꯇꯥꯛꯄꯒ ꯍꯩꯕꯅ ꯍꯥꯜꯂꯤ꯫ ꯂꯥꯏꯖꯅ ꯑꯁꯨꯝꯅ ꯆꯤꯡ ꯌꯥꯟꯕꯗꯨ ꯎꯕꯗ ꯃꯌꯥꯝ ꯑꯗꯨ ꯐꯝꯗꯨꯅ ꯄꯣꯊꯥꯔꯒ ꯂꯩꯕ ꯉꯝꯗ꯭ꯔꯦ꯫ ꯅꯨꯄꯤ ꯃꯆꯥ ꯃꯍꯥꯛꯅ ꯇꯧꯔꯤꯕ ꯑꯗꯨ ꯃꯈꯣꯏꯗ ꯊꯧꯅꯥ ꯍꯥꯞꯄꯒꯨꯝꯅ ꯇꯧꯏ꯫ ꯃꯌꯥꯝ ꯑꯗꯨ ꯏꯉꯛ ꯉꯛꯅ ꯆꯤꯡ ꯌꯥꯟꯕ ꯍꯧꯏ꯫ ꯅꯨꯃꯤꯠ ꯑꯁꯤꯗꯒꯤ ꯂꯥꯏꯖ ꯆꯤꯡ ꯑꯁꯤꯗ ꯆꯤꯡ ꯌꯥꯟꯕ ꯑꯗꯨꯃꯛ ꯆꯠꯂꯝꯃꯤ꯫ ꯆꯤꯡ ꯑꯗꯨꯕꯨ ꯌꯣꯟꯗꯨꯅ ꯏꯃꯨꯡꯒꯤ ꯃꯇꯦꯡ ꯄꯥꯡꯂꯝꯃꯤ꯫ ꯃꯇꯝ ꯈꯔꯒꯤ ꯃꯇꯨꯡꯗ ꯂꯥꯏꯖꯒꯤ ꯇꯥꯆꯧꯁꯨ ꯅꯨꯄꯤ ꯊꯤꯔꯝꯃꯤ꯫ ꯇꯥꯏꯕꯪꯒꯤ ꯅꯨꯄꯤ ꯂꯩꯍꯥꯎ ꯌꯥꯝꯅ ꯐꯠꯇꯕ ꯅꯨꯄꯤ ꯑꯃ ꯑꯣꯏꯔꯝꯃꯤ꯫ ꯃꯍꯥꯛꯅ ꯂꯥꯏꯖꯕꯨ ꯁꯨꯡꯅꯨꯡ ꯅꯨꯡꯁꯤꯔꯝꯗꯦ꯫ ꯑꯗꯨꯕꯨ ꯃꯍꯥꯛꯀꯤ ꯅꯨꯄꯥꯒꯤ ꯃꯃꯥꯡꯗꯗꯤ ꯂꯥꯏꯖꯕꯨ ꯌꯥꯝꯅ ꯅꯨꯡꯁꯤꯕ ꯁꯥꯔꯝꯃꯤ꯫ ꯇꯥꯏꯕꯪ ꯃꯥꯡꯒꯣꯜꯗ ꯂꯦꯞꯇꯨꯅ ꯃꯥꯒꯤ ꯅꯨꯄꯤꯕꯨ ꯀꯧꯔꯝꯃꯤ꯫ "ꯂꯩꯍꯥꯎ, ꯂꯩꯍꯥꯎ, ꯇꯥꯕ꯭ꯔꯅꯦ ꯅꯪꯕꯣ?" "ꯍꯣ, ꯇꯥꯔꯦ, ꯇꯥꯔꯦ꯫ ꯀꯔꯤ ꯂꯩꯔꯒꯦ ꯃꯈꯣꯏ ꯇꯥꯆꯧ?" "ꯑꯩꯈꯣꯏ ꯏꯆꯟ ꯂꯥꯏꯖꯗꯤ?" "ꯃꯥꯒꯤ ꯀꯥꯗ ꯂꯩꯔꯝꯒꯅꯤꯌꯦ꯫ ꯃꯥ ꯁꯣꯝꯗ ꯀꯧꯊꯣꯔꯛꯑꯣ꯫" "ꯍꯣꯏ, ꯍꯣꯏ, ꯑꯩ ꯀꯧꯊꯣꯔꯛꯀꯦ꯫" ꯂꯩꯍꯥꯎ ꯏꯃꯨꯡꯗ ꯑꯃꯨꯛ ꯆꯪꯈꯤꯗꯨꯅ ꯂꯥꯏꯖꯕꯨ ꯀꯧꯔꯒ ꯑꯃꯨꯛ ꯊꯣꯔꯛꯂꯝꯃꯤ꯫ ꯇꯥꯏꯕꯪ ꯃꯥꯒꯤ ꯅꯨꯄꯤꯗ ꯑꯣꯟꯁꯤꯟꯗꯨꯅ, "ꯌꯦꯡꯉꯨ ꯂꯩꯍꯥꯎ, ꯆꯤꯡꯗ ꯆꯤꯡ ꯈꯔ ꯌꯥꯟꯕꯁꯤꯅꯗꯤ ꯏꯃꯨꯡ ꯑꯁꯤ ꯄꯨꯕ ꯋꯥꯏ꯫ ꯅꯪꯒꯤ ꯉꯛꯁꯝꯗ ꯑꯃꯗꯤ ꯑꯩꯒꯤ ꯏꯆꯟ ꯂꯥꯏꯖꯒꯤ ꯉꯛꯁꯝꯗ ꯁꯅꯥ ꯃꯆꯥ ꯑꯃꯃꯝ ꯐꯥꯎꯕ ꯊꯣꯟꯕ ꯉꯝꯗꯦ꯫" "ꯀꯩꯅꯣ ꯃꯈꯣꯏ ꯇꯥꯆꯧꯅ ꯍꯥꯏꯔꯤꯕꯗꯨꯕꯣ? ꯑꯩ ꯃꯗꯨꯒꯨꯝꯕ ꯀꯩꯝꯇ ꯀꯜꯂꯛꯇꯦꯗ꯫ ꯑꯩꯅ ꯄꯥꯝꯖꯕꯗꯤ ꯏꯃꯨꯡ ꯑꯁꯤꯗ ꯅꯨꯡꯁꯤꯅꯅ ꯂꯩꯕꯗꯨꯅꯤ꯫" "ꯑꯃꯕꯨ ꯑꯣꯏꯔꯣ, ꯑꯃꯕꯨ ꯑꯣꯏꯔꯣ, ꯅꯨꯃꯤꯠ ꯈꯔꯅꯤꯗꯤ ꯑꯩꯍꯥꯛ ꯊꯪꯅꯕ ꯈꯨꯜ ꯑꯁꯤꯗ ꯊꯕꯛ ꯁꯨꯕ ꯆꯠꯂꯒꯅꯤ꯫" "ꯇꯥꯆꯧ, ꯀꯌꯥꯝ ꯀꯨꯏꯅ ꯐꯥꯎꯕ ꯂꯩꯔꯛꯇꯣꯏꯅꯣ?" "ꯀꯨꯏꯔꯣꯏꯗ, ꯀꯨꯏꯔꯣꯏꯗ, ꯇꯥꯆꯧ ꯊꯨꯅ ꯍꯜꯂꯛꯀꯅꯤ꯫ ꯄꯩꯁꯥ ꯃꯌꯥꯝ ꯑꯃ ꯇꯥꯜꯂꯒ ꯍꯜꯂꯛꯀꯗꯧꯔꯤꯕꯅꯤ꯫ ꯅꯅꯝꯃꯒꯅꯦ, ꯅꯨꯡꯉꯥꯏꯅ ꯂꯩꯔꯝꯃꯨ꯫ ꯀꯔꯤ ꯅꯨꯃꯤꯠꯇ ꯆꯠꯄ ꯇꯥꯔꯒꯦ ꯃꯣꯏ ꯇꯥꯆꯧ?" "ꯍꯧꯖꯤꯛꯃꯛ ꯆꯠꯀꯗꯕꯅꯤ꯫ ꯌꯦꯡꯉꯣꯏ, ꯂꯩꯍꯥꯎ, ꯑꯩꯒꯤ ꯏꯆꯜ ꯂꯥꯏꯖꯁꯦ ꯂꯨꯅ ꯇꯧꯕꯤ꯫ ꯍꯦꯛ ꯄꯣꯛꯂꯛꯄꯗꯒꯤ ꯃꯕꯨꯡ ꯑꯩꯒꯤ ꯃꯇꯦꯡ ꯄꯥꯡꯗꯨꯅ ꯅꯨꯡꯉꯥꯏꯕ ꯀꯔꯤꯅꯣ ꯈꯪꯖꯔꯛꯇ꯭ꯔꯕꯅꯤ꯫ ꯅꯪꯅ ꯂꯨꯅ ꯇꯧꯕꯤ꯫ ꯃꯥꯕꯨ ꯄꯨꯛꯅꯤꯡ ꯅꯨꯡꯁꯤꯍꯟꯒꯅꯨ꯫ ꯃꯈꯣꯏ ꯇꯥꯆꯧꯅ ꯅꯨꯡꯁꯤꯔꯤꯕ ꯑꯁꯤꯒꯨꯝꯅ ꯑꯩꯅꯁꯨ ꯅꯨꯡꯁꯤꯔꯤꯕꯅꯤ꯫ ꯀꯔꯤꯒꯤ ꯂꯨꯅ ꯇꯧꯔꯣꯏ?" ꯂꯥꯏꯖ ꯃꯄꯤ ꯏꯔꯥ ꯆꯦꯟꯗꯨꯅ ꯃꯕꯨꯡꯒꯤ ꯃꯅꯥꯛꯇ ꯆꯪꯁꯤꯟꯗꯨꯅ, "ꯇꯥꯆꯧ, ꯇꯥꯆꯧ ꯌꯥꯎꯗꯅ ꯑꯩ ꯀꯃꯥꯏꯅ ꯆꯥꯛ ꯆꯥꯗꯣꯏꯅꯣ? ꯇꯥꯆꯧ ꯆꯠꯈ꯭ꯔꯕꯗꯤ ꯑꯩꯕꯨ ꯀꯅꯥꯅ ꯆꯥꯛ ꯏꯟꯕꯤꯒꯅꯤ?" "ꯑꯄꯪꯕꯤ, ꯑꯗꯨꯒꯤꯕꯨ ꯀꯞꯄ ꯍꯧꯅꯕ꯭ꯔꯣ? ꯁꯦ, ꯑꯗꯨꯝꯅ ꯀꯞꯀꯅꯨ, ꯇꯥꯆꯧ ꯅꯨꯡꯉꯥꯏꯇꯦ꯫" ꯇꯥꯏꯕꯪ ꯂꯥꯏꯖꯒꯤ ꯈꯖꯥꯏꯊꯛꯇ ꯆꯦꯟꯊꯔꯛꯂꯤꯕ ꯃꯄꯤ ꯑꯗꯨꯕꯨ ꯅꯨꯡꯁꯤꯅ ꯇꯩꯊꯣꯛꯄꯤ꯫ "ꯇꯥꯆꯧ ꯀꯨꯏꯅ ꯂꯩꯔꯛꯀꯗꯕ ꯅꯠꯇꯦꯀꯣ, ꯑꯗꯨꯃꯛ ꯊꯨꯅ ꯍꯜꯂꯛꯀꯅꯤ꯫ ꯇꯥꯆꯧꯅ ꯍꯦꯛ ꯍꯜꯂꯛꯄꯒ ꯏꯆꯜꯕꯨ ꯆꯥꯛ ꯏꯟꯕꯤꯗꯣꯏꯅꯤ꯫ ꯇꯥꯆꯧ ꯍꯜꯂꯛꯇ꯭ꯔꯤꯕ ꯐꯥꯎꯕꯗꯤ ꯅꯪ ꯅꯅꯝꯃꯒ ꯅꯨꯡꯉꯥꯏꯅ ꯂꯩꯔꯝꯃꯨ꯫" "ꯇꯥꯆꯧ꯫" ꯇꯥꯏꯕꯪ ꯃꯥꯒꯤ ꯅꯨꯄꯤꯗ ꯑꯣꯟꯁꯤꯟꯗꯨꯅ, "ꯂꯩꯍꯥꯎ, ꯑꯗꯨꯗꯤ ꯑꯩ ꯆꯠꯅꯅꯕ ꯇꯧꯔꯒꯦ꯫ ꯂꯥꯏꯖꯥ, ꯇꯥꯆꯧ ꯆꯠꯂꯨꯈꯤꯒꯦꯀꯣ꯫" ꯇꯥꯏꯕꯪ ꯃꯍꯥꯛꯀꯤ ꯃꯄꯣꯠ ꯃꯆꯩꯁꯤꯡ ꯑꯗꯨ ꯌꯣꯝꯗꯨꯅ ꯆꯠꯈꯤꯔꯝꯃꯤ꯫ ꯂꯥꯏꯖ ꯃꯕꯨꯡꯅ ꯆꯠꯈꯤꯕꯗꯨ ꯃꯊ꯭ꯋꯥꯏ ꯅꯨꯡꯉꯥꯏꯇꯅ ꯃꯥꯡꯒꯣꯜꯒꯤ ꯎꯈꯣꯡ ꯑꯗꯨꯗ ꯉꯥꯗꯨꯅ ꯂꯩ꯫ ꯃꯗꯨ ꯎꯕꯗ ꯂꯩꯍꯥꯎꯅ, "ꯑꯩꯅꯅꯦ, ꯆꯥꯛ ꯃꯩ ꯊꯥꯒꯠꯄ ꯍꯧꯔꯝꯂꯕꯅꯤ꯫ ꯆꯥꯛꯇꯣ ꯊꯣꯡꯕ ꯂꯣꯏꯁꯤꯜꯂꯨꯆꯣ꯫ ꯑꯗꯨꯋꯥꯏꯗ ꯎꯪꯗꯨꯅ ꯂꯩꯕꯅ ꯀꯥꯟꯅꯔꯣꯏ꯫" "ꯏꯁ, ꯀꯔꯤꯕ ꯅꯪꯒꯤꯗꯣ? ꯇꯥꯆꯧ, ꯅꯪ ꯌꯥꯎꯗ꯭ꯔꯗꯤ ꯆꯥꯛ ꯀꯃꯥꯏꯅ ꯆꯥꯗꯣꯏꯅꯣ ꯀꯥꯏꯅ? ꯍꯦ, ꯀꯅꯥꯅ ꯆꯥꯛ ꯏꯟꯕꯤꯗꯣꯏꯅꯣ ꯀꯥꯏꯅ? ꯅꯪꯕꯨ ꯑꯉꯥꯡ ꯃꯆꯥꯔꯣ ꯍꯥ? ꯏꯅꯝꯃ, ꯅꯪ ꯈꯛꯇ ꯉꯥꯏꯔꯦꯅꯦ ꯅꯕꯨꯡ ꯅꯨꯡꯁꯤꯔꯤꯕꯁꯦ, ꯍꯥ? ꯑꯩꯗꯤ ꯅꯍꯥꯟ ꯃꯈꯩ ꯈꯥꯡꯒꯦ ꯌꯥꯎꯅ ꯈꯥꯡꯂꯛꯄꯅꯤ, ꯌꯦꯡꯒꯦ ꯌꯥꯎꯅ ꯌꯦꯡꯉꯛꯄꯅꯤ꯫ ꯅꯪꯅ ꯅꯈꯣꯏ ꯇꯥꯆꯧꯗ ꯌꯦꯠꯄꯁꯦ ꯌꯦꯠꯂꯤꯗꯀꯣ꯫ ꯊꯕꯛ ꯋꯥꯅ ꯁꯨꯔꯨꯕꯒꯤ ꯉꯥ ꯑꯆꯧꯕ ꯑꯃ ꯍꯥꯞꯂꯕꯁꯨ ꯑꯩꯗꯤ ꯇꯥꯆꯧꯒ ꯆꯥꯅꯤ ꯍꯥꯏꯗꯅ ꯆꯥꯔꯒ ꯅꯪꯅ ꯂꯣꯏꯅ ꯆꯥꯊꯣꯛꯄꯗꯣ, ꯑꯩꯗꯤ ꯊꯃꯣꯏ ꯑꯁꯦ ꯄ꯭ꯔꯣꯛ ꯄ꯭ꯔꯣꯛ ꯆꯥꯛꯏꯅꯤ, ꯈꯪꯉꯕ?" "ꯀꯩꯅꯣ ꯏꯅꯝꯃ, ꯏꯅꯝꯃꯅ ꯍꯥꯏꯗꯨꯕꯣ?" "ꯑꯣ ꯌꯥꯔꯦ ꯏꯕꯦꯝꯃ, ꯂꯥꯟꯖꯗꯕꯤ, ꯀꯩꯁꯨ ꯇꯧꯖꯗꯕꯤ ꯁꯥꯔꯅꯨ꯫ ꯆꯠꯂꯣ, ꯆꯥꯛꯇꯣ ꯂꯣꯏꯁꯤꯜꯂꯨꯔꯣ, ꯆꯠꯂꯣ꯫" ꯂꯥꯏꯖꯗꯣ ꯃꯈꯥ ꯇꯥꯕ ꯉꯝꯗꯅ ꯏꯃꯨꯡꯂꯣꯝꯗ ꯆꯪꯈꯤꯔꯝꯃꯤ꯫ ꯂꯩꯍꯥꯎ ꯄꯣꯔꯣꯛ ꯁꯣꯟꯗꯨꯅ ꯂꯩꯍꯧꯏ꯫ ꯀꯔꯤ ꯊꯣꯏꯅ ꯇꯧꯖ ꯁꯥꯏꯅꯣ? ꯃꯌꯨꯝ ꯀꯣꯛ ꯄꯥꯟꯈ꯭ꯔꯒꯦ ꯍꯥꯏꯗꯦ꯫ ꯃꯆꯟꯅꯨꯄꯤ ꯑꯁꯤ ꯅꯨꯡꯁꯤꯔꯤꯉꯩ ꯃꯈꯣꯏ ꯇꯥꯆꯧꯒ ꯑꯩꯒꯁꯦ ꯀꯔꯤꯃꯠꯇ ꯍꯦꯛ ꯅꯨꯡꯁꯤꯅꯗ꯭ꯔꯕꯅꯤ꯫ ꯈꯣꯡꯊꯥꯡ ꯈꯨꯗꯤꯡ ꯃꯆꯟ ꯑꯁꯤꯗꯕꯨ ꯁꯣꯜꯂꯒ ꯂꯩ꯫ ꯃꯍꯥꯛ ꯂꯩꯔꯤꯉꯩ ꯑꯩꯒꯤ ꯅꯨꯡꯉꯥꯏꯕ ꯑꯁꯦ ꯃꯐꯝ ꯃꯔꯥꯡ ꯑꯃ ꯏꯈꯪ ꯈꯪꯉꯔꯣꯏꯗꯧꯔꯤꯕꯅꯤ꯫" ꯑꯗꯨꯝꯅ ꯂꯩꯍꯥꯎ ꯃꯥꯅ ꯏꯁꯧ ꯂꯥꯡꯂꯤꯉꯩ ꯃꯥꯒꯤ ꯀꯕꯣꯛ ꯂꯩ ꯍꯥꯏꯕꯤ ꯑꯗꯨꯁꯨ ꯂꯥꯛꯂꯝꯃꯤ꯫ "ꯀꯩꯗꯧꯔꯒꯦ ꯏꯅꯝꯃ? ꯏꯁꯥꯎ ꯁꯥꯎꯅ ꯂꯩꯔꯝꯃꯤꯗꯨꯕꯣ?" "ꯍꯩꯃꯥ, ꯀꯕꯣꯛ ꯂꯩ, ꯅꯪ ꯂꯥꯛꯏꯕ꯭ꯔꯣ? ꯆꯪꯉꯣ, ꯆꯪꯉꯣ, ꯃꯥꯡꯒꯣꯟ ꯑꯁꯤꯗ ꯀꯥꯈꯠꯂꯣ꯫ ꯀꯩꯗꯧꯔꯒꯦꯕ ꯏꯅꯝꯃꯅ ꯏꯁꯧ ꯇꯧꯔꯤꯗꯨꯕꯣ?" "ꯑꯣ, ꯀꯔꯤꯒꯤ ꯑꯣꯏꯅꯤꯒꯦ? ꯑꯃꯁꯤꯒꯤꯅꯤꯗꯅ꯫ ꯑꯩ ꯌꯨꯝ ꯑꯁꯤꯗ ꯂꯩꯕꯁꯦ ꯅꯨꯡꯉꯥꯏꯐꯝꯒ ꯈꯪꯗꯦꯗ ꯀꯕꯣꯛ ꯂꯩ꯫" ꯃꯕꯨꯛ ꯐꯠꯇꯕꯤ ꯀꯕꯣꯛ ꯂꯩ ꯑꯗꯨ ꯍꯨ ꯀꯥꯝꯁꯤꯟꯕ ꯍꯧꯔꯛꯂꯝꯃꯤ꯫ "ꯏꯅꯝꯃ, ꯇꯥꯆꯧꯅ ꯏꯅꯝꯃꯕꯨꯗꯤ ꯂꯥꯏꯖꯅ ꯍꯦꯟꯅ ꯂꯨꯅ ꯇꯧꯔꯝꯒꯅꯤꯅꯦ꯫ ꯇꯥꯆꯧꯅ ꯑꯆꯥꯄꯣꯠ ꯂꯩꯔꯛꯑꯕꯁꯨ ꯂꯥꯏꯖꯒꯤꯗꯤ ꯂꯩꯔꯛꯑꯝꯒꯅꯤ, ꯏꯅꯝꯃꯒꯤꯗꯤ ꯂꯩꯔꯛꯑꯝꯃꯣꯏ꯫ ꯀꯩꯅꯣꯝꯃ ꯆꯥꯔꯁꯨ ꯂꯥꯏꯖꯕꯨ ꯍꯥꯟꯅ ꯀꯧꯔꯝꯒꯅꯤꯅꯦ, ꯏꯅꯝꯃꯗꯤ ꯀꯧꯔꯝꯃꯣꯏ꯫ ꯊꯥꯒꯠꯂꯕꯁꯨ ꯂꯥꯏꯖ ꯈꯛꯇ ꯑꯗꯨꯃꯛ ꯊꯥꯒꯠꯂꯝꯒꯅꯤ꯫ ꯑꯗꯨꯅꯤ ꯅꯈꯣꯏ ꯇꯥꯆꯧꯅ ꯇꯧꯔꯤꯕꯁꯦ꯫ ꯀꯕꯣꯛꯂꯩ, ꯅꯪꯅ ꯍꯥꯏꯔꯤꯕꯗꯣ ꯂꯣꯏꯅ ꯆꯨꯝꯃꯤ꯫ ꯃꯆꯟꯅꯨꯄꯤ ꯑꯁꯤꯗꯤ ꯅꯥꯟ ꯅꯥꯟꯗꯨꯅꯅꯤ ꯊꯝꯂꯤꯕ꯫ ꯃꯁꯤꯗꯅꯤ ꯑꯩꯁꯦ ꯅꯨꯡꯉꯥꯏꯐꯝ ꯑꯃꯠꯇ ꯈꯪꯗ꯭ꯔꯤꯕꯁꯦ꯫ ꯏꯅꯝꯃ, ꯇꯥꯆꯧꯗꯤ ꯏꯄꯪ ꯄꯪꯖꯕꯅꯤ꯫ ꯂꯥꯏꯖꯁꯦ ꯃꯤ ꯁꯨꯝꯕ ꯌꯥꯝꯅ ꯍꯩꯕꯅꯤ꯫ ꯑꯩꯈꯣꯏ ꯏꯃꯥꯅꯁꯨ ꯑꯩꯉꯣꯟꯗ ꯌꯥꯝꯅ ꯉꯥꯡꯉꯤ꯫ ꯂꯥꯏꯖꯕꯨꯗꯤ ꯌꯥꯝꯅ ꯊꯥꯒꯠꯂꯤ꯫ ꯇꯥꯆꯧꯗ ꯁꯣꯏꯗꯅ ꯂꯥꯏꯖꯅ ꯏꯅꯝꯃꯒꯤ ꯃꯔꯝꯗ ꯀꯩ ꯀꯩꯅꯣ ꯐꯠꯇꯕ ꯃꯌꯥꯝ ꯑꯃ ꯇꯝꯁꯤꯜꯂꯝꯒꯅꯤ꯫ ꯅꯪꯅ ꯍꯥꯏꯗꯨꯕꯨ ꯆꯨꯝꯃꯝꯒꯗ꯭ꯔꯅꯦ ꯀꯕꯣꯛꯂꯩ? ꯆꯨꯝꯗ꯭ꯔꯗꯤ ꯀꯩꯅꯣ ꯏꯅꯝꯃ? ꯑꯩꯈꯣꯏ ꯃꯥꯅꯁꯨ ꯏꯅꯝꯃꯁꯦ ꯅꯨꯡꯁꯤꯗꯕꯅꯤ, ꯊꯤꯅ ꯊꯤꯅ ꯆꯩꯕꯅꯤ꯫ ꯍꯩꯃꯥ, ꯅꯈꯣꯏ ꯏꯃꯥꯅꯗꯤ ꯑꯩꯕꯨ ꯀꯔꯤꯒꯤ ꯅꯨꯡꯁꯤꯗ꯭ꯔꯤꯕ? ꯍꯣ, ꯑꯗꯨꯕꯨꯔꯣ, ꯂꯥꯏꯖꯅ ꯑꯩꯈꯣꯏꯗ ꯂꯥꯛꯑꯒ ꯏꯅꯝꯃꯒꯤ ꯃꯔꯝꯗ ꯐꯠꯇꯕ ꯃꯌꯥꯝ ꯑꯃ ꯇꯝꯃꯤ ꯑꯗꯨꯒꯤ꯫ ꯀꯔꯤ? ꯑꯩꯈꯣꯏ ꯂꯥꯏꯖꯅꯕꯣ? ꯅꯠꯇꯦ, ꯃꯥꯗꯤ ꯀꯔꯤ ꯀꯔꯤ ꯍꯥꯏꯔꯤꯕ ꯑꯩꯒꯤ ꯃꯔꯝꯗ? ꯀꯌꯥꯗ ꯉꯝꯂꯤꯕ ꯑꯉꯥꯡꯅꯣꯅꯦ? ꯑꯗꯨꯕꯨꯔꯣ, ꯏꯅꯝꯃꯁꯦ ꯐꯠꯇꯦ, ꯊꯕꯛ ꯁꯨꯅꯤꯡꯗꯦ, ꯃꯤꯋꯥ ꯉꯥꯡꯕ ꯌꯥꯝꯅ ꯄꯥꯝꯃꯤ, ꯌꯥꯝ ꯃꯣꯠꯂꯤ, ꯇꯨꯝꯃꯒ ꯆꯥꯔꯒꯇ ꯂꯩ꯫ ꯇꯥꯆꯧꯕꯨꯁꯨ ꯏꯅꯝꯃꯒꯤ ꯈꯨꯗꯣꯝꯕꯤꯗ ꯎꯪꯅꯅꯕ ꯍꯣꯠꯅꯩ꯫ ꯑꯁ, ꯀꯩ ꯀꯩꯅꯣ ꯌꯥꯝꯅ ꯍꯥꯏꯈꯤꯕꯅꯦ꯫ ꯀꯕꯣꯛꯂꯩꯒꯤ ꯋꯥꯗꯨꯗ ꯂꯩꯍꯥꯎ ꯑꯗꯨ ꯁꯥꯎꯕꯅ ꯃꯩ ꯍꯧꯔꯦ꯫ ꯀꯔꯤ? ꯃꯥꯅ ꯑꯗꯨꯝꯅꯒ ꯍꯥꯏꯕ? ꯃꯥꯗꯤ ꯖꯥꯠ ꯖꯥꯠ ꯌꯥꯝ ꯇꯧꯔꯝꯃꯤꯖꯥꯠꯅꯤꯅ꯫ ꯃꯣꯜꯂꯤ ꯃꯣꯜꯂꯤ꯫ ꯃꯥ ꯅꯨꯡꯉꯥꯏꯅꯤꯕ꯫ ꯑꯩꯅ ꯀꯩꯗꯧꯒꯦ ꯌꯦꯡꯉꯨ꯫ ꯃꯁꯝ ꯑꯁꯦ ꯈꯨꯗꯥꯡ ꯑꯁꯤꯗ ꯌꯦꯠꯂꯒ ꯐꯣꯏꯒꯦꯕ ꯈꯪꯅꯤꯕ꯫ ꯑꯗꯨꯅꯦ ꯏꯅꯝꯃ, ꯌꯥꯝ ꯉꯛꯄꯅꯤ ꯂꯥꯏꯖꯁꯦ ꯏꯃꯣꯟ ꯃꯣꯟꯈꯩ꯫ ꯑꯩꯅꯦ, ꯃꯔꯨꯞꯀꯤ ꯄꯩꯁꯥꯒꯤ ꯃꯇꯝ ꯍꯦꯜꯂꯦ꯫ ꯃꯁꯤꯃꯇ ꯍꯥꯟꯅ ꯑꯃꯨꯛꯇ ꯊꯤꯜꯂꯨꯈꯤꯒꯦ꯫ ꯑꯩ ꯍꯦꯛ ꯍꯜꯂꯛꯄꯒꯅꯦ, ꯃꯥ ꯀꯩꯗꯧꯒꯦ ꯌꯦꯡꯉꯨ꯫ ꯂꯩꯍꯥꯎꯗꯨ ꯉꯥꯡ ꯉꯥꯡꯗꯨꯅ ꯊꯣꯡꯒꯥꯜꯂꯣꯝꯗ ꯊꯣꯛꯈꯤꯔꯝꯃꯤ꯫ ꯀꯕꯣꯛꯂꯩ ꯅꯣꯛꯐꯦꯠ ꯇꯧꯅ, "ꯑꯩꯒꯤ ꯋꯥꯔꯤꯗ ꯊꯥꯖꯔꯗꯨꯅ ꯏꯅꯝꯃꯁꯦ ꯐꯖꯅ ꯁꯥꯎꯈ꯭ꯔꯦꯍꯦ꯫" ꯋꯥꯗꯣ ꯍꯥꯏꯔꯒ ꯀꯕꯣꯛꯂꯩ ꯃꯃꯥꯏ ꯂꯩꯊꯣꯔꯛꯄꯗ ꯂꯥꯏꯖꯗꯣ ꯃꯥꯒꯤ ꯃꯅꯤꯡꯗ ꯂꯦꯞꯇꯨꯅ ꯂꯩꯔꯝꯃꯤ꯫ ꯃꯗꯨ ꯎꯕꯗ ꯀꯕꯣꯛꯂꯩ ꯑꯗꯨ ꯃꯁꯥꯗꯨ ꯏꯈꯪ ꯈꯪꯏ꯫ ꯂꯥꯏꯖ ꯁꯥꯎꯅ, "ꯀꯩꯅꯣ ꯀꯕꯣꯛꯂꯩ, ꯅꯪꯅ ꯏꯅꯝꯃꯗ ꯍꯥꯏꯈ꯭ꯔꯤꯕ ꯋꯥ ꯃꯌꯥꯝ ꯑꯗꯣ?" "ꯑꯩꯅ ꯀꯔꯤ ꯍꯥꯏꯈ꯭ꯔꯒꯦ ꯂꯥꯏꯖ? ꯂꯥꯟꯖꯗꯕꯤ ꯁꯥꯒꯅꯨ꯫ ꯑꯩꯅꯗꯤ ꯅꯪꯁꯦ ꯑꯩꯒꯤ ꯑꯁꯦꯡꯕ ꯏꯃꯥꯟꯅꯕꯤꯅꯤ, ꯌꯨꯝꯊꯪꯅꯕꯅꯤ ꯍꯥꯏꯗꯨꯅ ꯌꯥꯝꯅ ꯐꯕꯣꯏ ꯍꯥꯏꯅ ꯈꯜꯂꯨꯔꯦ꯫ ꯑꯗꯨꯕꯨ ꯅꯪꯗꯤ ꯑꯩꯒꯤ ꯏꯃꯨꯡ ꯑꯁꯤꯕꯨ ꯀꯥꯏꯅꯅꯕ, ꯅꯨꯡꯁꯤꯅꯗꯅꯕ ꯁꯤꯟꯕ ꯅꯨꯄꯤ ꯑꯃ ꯑꯣꯏꯔꯝꯂꯦ꯫" "ꯀꯩꯅꯣ ꯂꯥꯏꯖ, ꯑꯩꯅ ꯀꯗꯥꯏꯗ ꯅꯈꯣꯏꯒꯤ ꯏꯃꯨꯡ ꯀꯥꯏꯅꯅꯕ ꯁꯤꯜꯂꯒꯦ?" "ꯅꯪꯅ ꯏꯅꯝꯃꯒꯤ ꯃꯐꯝꯗ ꯇꯝꯂꯤꯕ ꯃꯌꯥꯝ ꯑꯗꯣ ꯑꯩ ꯂꯣꯏꯅ ꯇꯥꯍꯧꯏ꯫ ꯑꯩꯅ ꯅꯈꯣꯏꯗ ꯀꯔꯝ ꯀꯥꯟꯗ ꯂꯥꯛꯑꯒ ꯏꯅꯝꯃꯒꯤ ꯄꯥꯎ ꯇꯝꯈ꯭ꯔꯒꯦ? ꯀꯔꯤꯒꯤꯅꯣ ꯅꯪꯅ ꯏꯅꯝꯃꯒꯤ ꯃꯐꯝꯗ ꯍꯨ ꯀꯥꯝꯂꯤꯕ? ꯏꯃꯨꯡ ꯑꯁꯤꯅ ꯅꯨꯡꯁꯤꯅꯗ꯭ꯔꯒ ꯅꯪꯒꯤ ꯀꯔꯤ ꯅꯨꯡꯉꯥꯏꯕꯅꯣ? ꯏꯅꯝꯃ ꯑꯩꯈꯣꯏ ꯑꯅꯤꯒꯤ ꯃꯐꯝꯗ ꯅꯨꯡꯁꯤꯅꯗꯅꯕ ꯁꯤꯟꯕ ꯂꯦꯞꯄꯨ꯫" "ꯂꯥꯏꯖ, ꯏꯅꯝꯃꯒ ꯅꯪꯒ ꯅꯨꯡꯁꯤꯅꯗ꯭ꯔꯒ ꯑꯩꯕꯨꯗꯤ ꯄꯨꯁꯤꯜꯂꯛꯀꯅꯨ ꯈꯪꯕ꯭ꯔꯥ?" ꯂꯥꯏꯖ ꯁꯥꯎꯅꯤꯡꯅ ꯀꯕꯣꯛꯂꯩꯒꯤ ꯃꯃꯥꯏꯗ ꯈꯨꯄꯥꯛꯅ ꯊꯥꯗꯨꯅ, "ꯅꯪꯒꯤ ꯂꯝꯆꯠ ꯉꯁꯤꯗꯤ ꯑꯩꯅ ꯃꯨꯟꯅ ꯈꯪꯉꯤ꯫ ꯅꯪ ꯉꯁꯤ ꯍꯥꯏꯕ ꯅꯨꯃꯤꯠ ꯑꯁꯤꯗꯒꯤ ꯑꯩꯈꯣꯏꯒꯤ ꯌꯨꯝ ꯑꯁꯤꯗ ꯑꯃꯨꯛ ꯍꯟꯅ ꯆꯪꯂꯛꯀꯅꯨ꯫" ꯀꯕꯣꯛꯂꯩ ꯑꯗꯨ ꯌꯥꯝꯅ ꯁꯥꯎꯅ ꯂꯥꯏꯖꯗ ꯑꯣꯟꯁꯤꯟꯗꯨꯅ, "ꯑꯣ, ꯑꯩꯒꯤ ꯃꯥꯏꯗꯒ ꯈꯨꯄꯥꯛꯅ ꯊꯥꯔꯕ? ꯅꯪ ꯑꯩꯅ ꯀꯩꯗꯧꯒꯦ ꯌꯦꯡꯉꯨ꯫ ꯅꯈꯣꯏꯒꯤ ꯏꯃꯨꯡ ꯑꯁꯦ ꯑꯩꯅ ꯌꯥꯝ ꯆꯪꯅꯤꯡꯗꯅ ꯆꯪꯂꯛꯄ ꯃꯥꯟꯕ꯭ꯔꯣ? ꯁꯨꯡꯆꯪ ꯍꯦꯛ ꯆꯪꯉꯣꯏ ꯈꯪꯉꯕ?" ꯋꯥꯗꯣ ꯍꯥꯏꯔꯝꯂꯒ ꯀꯕꯣꯛꯂꯩ ꯁꯥꯎꯅ ꯂꯥꯏꯖꯈꯣꯏꯗꯒꯤ ꯆꯠꯈꯤ꯫ ꯂꯩꯍꯥꯎꯗꯨ ꯑꯌꯨꯛ ꯉꯟꯇꯥꯅ ꯊꯣꯛꯈꯤꯕ ꯑꯗꯨꯗꯒꯤ ꯂꯩꯀꯥꯏ ꯀꯣꯏꯕ ꯌꯥꯕ ꯀꯣꯏꯔꯨꯔꯒ ꯅꯨꯡꯊꯤꯜ ꯅꯨꯃꯤꯠ ꯆꯞ ꯌꯨꯡꯕ ꯑꯗꯨꯗ ꯍꯜꯂꯛꯂꯝꯃꯤ꯫ ꯃꯍꯥꯛ ꯏꯃꯨꯡꯗꯒ ꯆꯪꯗꯦ, ꯁꯨꯃꯥꯡ ꯃꯇꯣꯟꯗ ꯐꯤ ꯁꯨꯗꯨꯅ ꯂꯩꯔꯤꯕ ꯂꯥꯏꯖꯒꯤ ꯃꯅꯥꯛꯇ ꯆꯪꯂꯛꯇꯨꯅ, "ꯂꯥꯏꯖ, ꯅꯪꯅ ꯁꯨꯔꯤꯗꯣ ꯑꯩꯒꯤ ꯐꯤꯁꯤꯡ ꯌꯥꯎꯔꯕꯣ?" "ꯌꯥꯎꯗꯦ ꯏꯅꯝꯃ꯫" "ꯌꯥꯎꯔꯨꯏ꯫ ꯅꯪꯗꯤ ꯐꯤ ꯁꯨꯒꯦ ꯍꯥꯏꯔꯗꯤꯅꯦ, ꯀꯥꯏ ꯀꯥꯏꯗ ꯑꯃꯣꯠꯄ ꯂꯩꯒꯦ ꯌꯦꯡꯂꯒ ꯁꯨꯒꯗꯕ꯫" ꯋꯥꯗꯨ ꯍꯥꯏꯔꯒ ꯂꯩꯍꯥꯎ ꯏꯃꯨꯡꯗ ꯆꯪꯈꯤ꯫ ꯑꯗꯨꯒ ꯃꯥꯒꯤ ꯁꯨꯒꯗꯕ ꯂꯩꯔꯤꯕ ꯑꯃꯣꯠꯄ ꯐꯤ ꯃꯌꯥꯝ ꯑꯃ ꯄꯨꯊꯣꯔꯛꯂꯒ ꯂꯥꯏꯖꯗ ꯄꯤ꯫ "ꯁꯦ, ꯃꯁꯤ ꯌꯥꯎꯁꯤꯜꯂꯨ, ꯈꯔ ꯊꯨꯅ ꯁꯨꯀꯣ, ꯀꯪꯕ ꯅꯪꯍꯧꯔꯣꯏ꯫" "ꯍꯣꯏ ꯏꯅꯝꯃ, ꯑꯗꯨꯒ ꯉꯥꯏꯈꯣ, ꯉꯁꯤꯗꯤ ꯅꯪꯉꯣꯟꯗ ꯋꯥ ꯈꯔ ꯍꯥꯏꯒꯦ꯫ ꯅꯪꯅ ꯂꯩꯀꯥꯏ ꯈꯨꯗꯤꯡ ꯆꯠꯇꯅ ꯑꯩꯕꯨ ꯀꯣꯏꯌꯣꯟ ꯌꯣꯜꯂꯤꯕꯁꯦ ꯀꯔꯤꯒꯤꯅꯣ? ꯅꯪ ꯑꯁꯦ ꯂꯩꯁꯥꯕꯤꯅꯤ ꯍꯥꯏꯕ ꯀꯥꯎꯔꯕ꯭ꯔꯣ? ꯋꯥꯊꯤ ꯉꯥꯡꯕ ꯑꯗꯨꯛ ꯌꯥꯝꯅ ꯄꯥꯝꯂꯤꯕ? ꯂꯩꯀꯥꯏ ꯑꯁꯤꯅ ꯑꯩꯕꯨ ꯊꯤꯅ ꯉꯥꯡꯅꯕꯗꯨꯔꯣ ꯅꯪꯅ ꯄꯥꯝꯃꯤꯁꯦ?" "ꯏꯅꯝꯃ, ꯀꯩꯅꯣ? ꯅꯣꯡꯃꯇ ꯑꯩꯅ ꯂꯩꯀꯥꯏ ꯀꯣꯏꯕ ꯏꯅꯝꯃꯅ ꯎꯈ꯭ꯔꯕ꯭ꯔꯥ? ꯑꯩꯅ ꯅꯪꯕꯨ ꯑꯗꯨꯝ ꯁꯦꯟꯅꯔꯒ ꯂꯩꯕ꯭ꯔꯣ ꯍꯥ?" "ꯃꯤꯅ ꯍꯥꯏꯕ ꯉꯥꯡꯕ ꯋꯥꯗꯣ ꯄꯪꯂꯧ ꯂꯧꯕꯤꯔꯨꯅꯨ ꯏꯅꯝꯃ꯫ ꯅꯣꯡꯃꯇ ꯉꯁꯤ ꯐꯥꯎꯕ ꯀꯅꯥ ꯑꯃꯒꯤ ꯃꯐꯝꯗ ꯏꯅꯝꯃꯒꯤ ꯋꯥꯔꯤ ꯁꯥꯈꯤꯕ ꯂꯩꯇꯦ ꯑꯩ꯫" "ꯑꯣ, ꯁꯥꯈꯤꯕ ꯂꯩꯇꯕꯗꯨꯅꯔꯥ ꯉꯁꯤ ꯑꯩꯒꯤ ꯅꯥꯀꯣꯡ ꯌꯧꯔꯛꯂꯤꯕꯁꯦ?" "ꯃꯗꯣ ꯑꯔꯥꯟꯕ ꯄꯥꯎꯅꯤ꯫ ꯃꯈꯣꯏꯅ ꯏꯅꯝꯃ ꯏꯕꯥꯅꯤ ꯅꯨꯡꯁꯤꯅꯗꯅꯕ ꯁꯤꯜꯂꯤꯕꯅꯤ꯫ ꯏꯅꯝꯃ, ꯅꯆꯜꯕꯨ ꯊꯥꯖꯧ꯫ ꯃꯤꯒꯤ ꯃꯤꯋꯥ ꯁꯨꯝ ꯇꯥꯗꯨꯅ ꯂꯩꯔꯕꯗꯤ ꯏꯃꯨꯡꯗ ꯀꯃꯥꯏꯅ ꯅꯨꯡꯁꯤꯅꯅ ꯂꯩꯕ ꯉꯝꯗꯣꯏꯅꯣ?" ꯂꯩꯍꯥꯎ ꯑꯗꯨ ꯁꯥꯎꯅ ꯂꯥꯏꯖꯒꯤ ꯃꯃꯥꯏꯗ ꯈꯨꯄꯥꯛꯅ ꯊꯥꯗꯨꯅ, "ꯈꯪꯕ꯭ꯔꯥ ꯅꯪ? ꯅꯪꯃꯛꯅ ꯑꯩꯒꯤ ꯆꯤꯟꯊꯛꯇ ꯈꯨꯝꯕꯒ ꯁꯥꯔꯗꯅ꯫ ꯅꯪꯅ ꯍꯥꯏꯗꯅ ꯃꯤꯅ ꯍꯦꯛꯇ ꯍꯥꯏꯔꯛꯄ ꯌꯥꯕ꯭ꯔꯣ? ꯃꯊꯪ ꯑꯃꯨꯛꯀ ꯁꯥꯗ ꯁꯥꯔꯝꯃꯨ꯫ ꯈꯨꯗꯦꯡ ꯑꯁꯤꯗ ꯅꯝꯁꯤꯜꯂꯒ ꯍꯥꯠꯀꯗꯕꯅꯤ ꯅꯪ꯫" ꯋꯥꯗꯨ ꯍꯥꯏꯔꯒ ꯂꯩꯍꯥꯎ ꯑꯗꯨ ꯏꯃꯨꯡꯗ ꯁꯥꯎꯅ ꯆꯪꯈꯤ꯫ ꯂꯥꯏꯖ ꯀꯔꯤꯁꯨ ꯍꯥꯏꯕ ꯉꯝꯖꯗ ꯃꯃꯤꯠꯇꯒꯤ ꯃꯄꯤ ꯇꯞ ꯇꯞ ꯇꯥꯅ ꯃꯕꯨꯛꯅꯤꯡ ꯅꯨꯡꯁꯤꯅ ꯐꯤ ꯑꯗꯨ ꯃꯈꯥ ꯇꯥꯅ ꯁꯥꯕ ꯍꯧꯏ꯫ ꯃꯕꯨꯛꯅꯤꯡ ꯑꯗꯨꯗꯤ ꯃꯥꯒꯤ ꯇꯥꯆꯧꯕꯨ ꯅꯤꯡꯁꯤꯡꯂꯤ꯫ ꯑꯁꯨꯝꯅ ꯇꯥꯏꯕꯪꯅ ꯌꯨꯝ ꯑꯁꯤꯗ ꯂꯩꯇꯕꯅ ꯃꯔꯝ ꯑꯣꯏꯔꯒ ꯂꯩꯍꯥꯎꯅ ꯂꯥꯏꯖꯕꯨ ꯌꯥꯝꯅ ꯑꯣꯠꯂꯝꯃꯤ꯫ ꯂꯥꯏꯖꯕꯨ ꯃꯍꯥꯛꯅ ꯁꯤꯖꯤꯟꯅꯅꯤꯡꯕ ꯃꯑꯣꯡꯗ ꯁꯤꯖꯤꯟꯅꯔꯝꯃꯤ꯫ ꯂꯥꯏꯖꯅ ꯋꯥ ꯉꯥꯡꯂꯨꯔꯕꯁꯨ ꯂꯩꯍꯥꯎꯅ ꯃꯍꯥꯛꯄꯨ ꯍꯦꯛꯇ ꯐꯨꯕꯤꯔꯝꯃꯤ꯫ ꯐꯅ ꯂꯥꯏꯔꯅ ꯍꯧꯔꯛꯂꯕꯁꯨ ꯃꯕꯨꯡ ꯃꯆꯜ ꯑꯗꯨ ꯑꯗꯨꯛꯀꯤ ꯃꯇꯤꯛ ꯅꯨꯡꯁꯤꯅꯅ ꯂꯩꯕꯅꯤ꯫ ꯂꯥꯏꯖ ꯃꯥꯒꯤ ꯄꯨꯟꯁꯤꯗ ꯑꯁꯤꯒꯨꯝꯕ ꯆꯩꯅꯥ ꯑꯁꯤ ꯑꯃꯨꯛꯇ ꯐꯪꯗ꯭ꯔꯤ꯫ ꯅꯣꯡꯃꯒꯤ ꯅꯨꯃꯤꯗꯥꯡ ꯑꯃꯅꯤ꯫ ꯂꯥꯏꯖ ꯃꯈꯣꯏꯒꯤ ꯆꯥꯛꯁꯪ ꯃꯆꯥ ꯑꯗꯨꯗ ꯆꯥꯛ ꯊꯣꯡꯗꯨꯅ ꯂꯩ꯫ ꯂꯩꯍꯥꯎꯗꯣ ꯆꯥꯛꯁꯪ ꯑꯗꯨꯗ ꯆꯪꯂꯛꯇꯨꯅ, "ꯂꯥꯏꯖ, ꯑꯩꯈꯣꯏꯒꯤ ꯆꯥꯛ ꯂꯣꯏꯗ꯭ꯔꯤꯕꯣ?" "ꯂꯣꯏꯗꯣꯔꯤ ꯏꯅꯝꯃ꯫" "ꯀꯩ ꯏꯟꯖꯥꯡ ꯊꯣꯡꯉꯤꯅꯣ?" "ꯁꯧꯒ꯭ꯔꯤ ꯊꯣꯡꯉꯤ ꯏꯅꯝꯃ꯫" "ꯀꯔꯤ? ꯁꯧꯒ꯭ꯔꯤ ꯊꯣꯡꯉꯦꯕ? ꯉꯁꯥꯏ ꯄꯨꯈ꯭ꯔꯤꯗꯒꯤ ꯅꯪꯅ ꯏꯟ ꯊꯥꯗꯨꯅ ꯐꯥꯈꯤꯕ ꯉꯥꯁꯤꯡ ꯑꯗꯨꯗꯤ ꯀꯥꯏ ꯆꯠꯈ꯭ꯔꯕ?" "ꯆꯥꯛꯈꯨꯝꯒꯤ ꯆꯦꯡ-ꯆꯥꯛ ꯑꯝꯇ ꯂꯩꯅꯤꯡꯉꯥꯏ ꯂꯩꯇ꯭ꯔꯦ ꯍꯥꯏꯗꯅ ꯂꯣꯏꯅ ꯌꯣꯟꯊꯣꯛꯈ꯭ꯔꯦ ꯏꯅꯝꯃ꯫" "ꯑꯣ, ꯑꯩꯅ ꯉꯁꯥꯏꯅ ꯉꯥꯗꯣ ꯆꯥꯅꯤꯡꯉꯦꯅ ꯍꯥꯏꯔꯝꯕ ꯅꯠꯇ꯭ꯔꯣ ꯍꯥ? ꯅꯪꯗꯤ ꯍꯩꯄꯥ ꯌꯥꯝ ꯁꯤꯡꯉꯤꯅ꯫ ꯅꯪꯒꯤ ꯁꯧꯒ꯭ꯔꯤ ꯑꯁꯤꯗꯤ ꯀꯅꯥꯅ ꯆꯥꯅꯤ ꯍꯥꯏꯅ ꯊꯣꯡꯉꯤꯕ?" "ꯏꯅꯝꯃ, ꯆꯦꯡ ꯂꯩꯇꯗꯅ ꯇꯧꯕꯅꯤ꯫ ꯍꯌꯦꯡ ꯑꯩ ꯁꯣꯏꯗꯅ ꯐꯥꯒꯦ, ꯑꯗꯨꯒ ꯆꯥꯔꯁꯦ꯫" "ꯍꯣꯏ ꯏꯕꯦꯝꯃ, ꯍꯌꯦꯡ ꯌꯧꯈ꯭ꯔꯕꯗꯤꯅꯦ ꯆꯥꯅꯤꯡꯉꯔꯣꯏ꯫ ꯉꯁꯤ ꯆꯥꯅꯤꯡꯉꯦ ꯍꯥꯏꯕꯒꯤ ꯋꯥꯅꯤ꯫ ꯆꯠꯂꯣ, ꯅꯪꯅ ꯌꯣꯟꯊꯣꯛꯈꯤꯕ ꯉꯥꯁꯤꯡ ꯑꯗꯣ ꯊꯨꯅ ꯂꯧꯁꯨ ꯆꯠꯂꯣ꯫" ꯂꯥꯏꯖ ꯇꯧꯐꯝ ꯈꯪꯗ ꯇꯨꯃꯤꯟ ꯂꯦꯞꯇꯨꯅ ꯂꯩ꯫ "ꯑꯩꯅ ꯍꯥꯏꯁꯤ ꯅꯪꯉꯣꯟꯗꯅꯤꯅꯦ, ꯆꯠꯂꯣ꯫ ꯉꯥꯁꯤꯡ ꯑꯗꯣ ꯌꯨꯝ ꯑꯁꯤꯗ ꯊꯨꯅ ꯄꯨꯔꯛꯎ꯫ ꯑꯗꯨꯒ ꯍꯧꯖꯤꯛ ꯈꯨꯗꯛꯇ ꯊꯣꯡꯒꯗꯕꯅꯤ꯫" "ꯏꯅꯝꯃ, ꯌꯣꯟꯊꯣꯛꯈ꯭ꯔꯕ ꯉꯥꯁꯤꯡ ꯑꯗꯨꯕꯨ ꯍꯧꯖꯤꯛ ꯀꯃꯥꯏꯅ ꯂꯧꯁꯤꯜꯂꯨꯗꯣꯏꯅꯣ? ꯑꯣ, ꯂꯧꯁꯤꯟꯕ ꯉꯝꯃꯔꯣꯏ ꯅꯠꯇ꯭ꯔꯥ? ꯏꯅꯝꯃ꯫ ꯂꯩꯍꯥꯎ ꯃꯩꯊꯛꯇ ꯊꯥꯡꯀꯠꯂꯤꯕ ꯏꯟꯁꯥꯡ ꯑꯗꯨ ꯆꯦꯒꯞꯅ ꯆꯞꯇꯨꯅ ꯊꯥꯡꯀꯠꯂꯤ꯫ ꯀꯅꯥꯅ ꯆꯥꯅꯤ ꯍꯥꯏꯗꯨꯅ ꯊꯣꯡꯂꯤꯕ ꯏꯟꯁꯥꯡꯅꯣꯁꯦ ꯍꯥ? ꯋꯥꯗꯣ ꯍꯥꯏꯅ ꯍꯥꯏꯅ ꯏꯟꯁꯥꯡ ꯑꯗꯨ ꯂꯥꯏꯖꯒꯤ ꯃꯁꯥꯗ ꯂꯥꯛꯇꯨꯅ ꯍꯩꯖꯤꯜꯂꯛꯏ꯫ ꯂꯥꯏꯖ ꯐꯣꯡ ꯐꯣꯡ ꯁꯥꯕ ꯃꯍꯤ ꯑꯗꯨꯅ ꯍꯩꯖꯤꯜꯂꯛꯄꯒꯤ ꯄꯣꯛꯂꯗꯨꯅ ꯐ꯭ꯔꯤꯡ ꯐ꯭ꯔꯤꯡ ꯆꯣꯡꯉꯤ꯫ ꯏꯅꯝꯃ, ꯈꯪꯉꯕ꯭ꯔꯥ? ꯅꯪ ꯍꯧꯖꯤꯛꯇꯤ ꯆꯥꯔꯣꯗꯅ꯫ ꯂꯩꯍꯥꯎ ꯑꯗꯨ ꯆꯥꯛꯈꯨꯝ ꯑꯗꯨꯗꯒꯤ ꯁꯥꯎꯅ ꯊꯣꯛꯈ꯭ꯔꯦ꯫ ꯂꯥꯏꯖ ꯃꯅꯤꯡꯂꯣꯝꯗ ꯊꯨꯅ ꯆꯦꯟꯊꯣꯔꯛꯇꯨꯅ ꯏꯁꯤꯡ ꯑꯏꯪꯕꯅ ꯃꯁꯥ ꯄꯨꯝꯕꯗ ꯍꯩꯖꯤꯜꯂꯤ꯫ ꯏꯟꯁꯥꯡ ꯑꯁꯥꯕꯅ ꯍꯩꯖꯤꯜꯂꯛꯄꯒꯤ ꯃꯁꯥ ꯑꯗꯨ ꯃꯩꯁꯥ ꯈꯥꯡꯕ ꯉꯝꯗ꯭ꯔꯦ꯫ ꯏꯟꯁꯥꯡ ꯃꯍꯤ ꯑꯗꯨꯅ ꯊꯦꯡꯈꯤꯕꯗ ꯃꯐꯝꯁꯤꯡ ꯑꯗꯨ ꯂꯣꯏꯅ ꯄꯣꯛꯊꯣꯔꯛꯂꯦ꯫ ꯃꯅꯤꯡ ꯊꯣꯡ ꯑꯗꯨꯗ ꯂꯥꯏꯖ ꯆꯩꯅꯥ ꯑꯗꯨꯕꯨ ꯈꯥꯡꯗꯨꯅ ꯍꯤꯛꯅ ꯍꯤꯛꯅ ꯀꯞꯆꯩ꯫ ꯀꯩꯒꯤꯅꯣ ꯏꯅꯝꯃꯅ ꯑꯩꯕꯨ ꯑꯁꯨꯛ ꯌꯥꯝꯅ ꯇꯥꯊꯤꯔꯤꯕ? ꯃꯆꯜ ꯑꯩꯕꯨ ꯅꯨꯡꯁꯤꯕ ꯉꯝꯗ꯭ꯔꯤꯕ? ꯏꯅꯝꯃ, ꯅꯪꯅ ꯅꯆꯜꯗ ꯄꯤꯔꯤꯕ ꯆꯩꯅꯥ ꯃꯌꯥꯝ ꯑꯁꯦ ꯑꯩ ꯈꯥꯡꯕ ꯋꯥꯏ, ꯇꯁꯦꯡꯅ ꯋꯥꯏ꯫ ꯇꯥꯆꯧ, ꯅꯪ ꯍꯜꯂꯛꯑꯣꯕ꯫ ꯅꯪ ꯂꯩꯔꯝꯂꯕꯗꯤ ꯑꯩꯅ ꯉꯁꯤ ꯋꯥꯔꯤꯕꯁꯦ ꯋꯥꯔꯝꯂꯣꯏ꯫ ꯇꯥꯆꯧ, ꯅꯪ ꯂꯥꯛꯑꯣ꯫ ꯅꯆꯜꯒꯤ ꯑꯋꯥꯕꯁꯦ ꯇꯥꯆꯧꯅ ꯀꯩꯝꯇ ꯈꯪꯗ꯭ꯔꯕꯣ? ꯂꯥꯏꯖ ꯀꯞꯆꯕ ꯅꯠꯇꯅ ꯀꯔꯤꯁꯨ ꯄꯥꯝꯕꯩ ꯂꯩꯇ꯭ꯔꯦ꯫ ꯃꯊꯪꯒꯤ ꯑꯌꯨꯛꯅꯤ꯫ ꯂꯩꯍꯥꯎ ꯊꯣꯡꯒꯥꯜꯂꯣꯝꯗ ꯊꯕꯛ ꯑꯃ ꯆꯠꯅꯅꯕꯒꯤ ꯊꯣꯔꯛꯂꯝꯃꯤ꯫ ꯃꯗꯨꯗ ꯍꯦꯛ ꯀꯕꯣꯛꯂꯩ ꯑꯗꯨ ꯊꯦꯡꯅꯩ꯫ ꯏꯅꯝꯃ, ꯀꯥꯏ ꯆꯠꯇꯣꯏꯅꯣ? ꯍꯩꯃꯥ, ꯀꯕꯣꯛꯂꯩ, ꯅꯪꯗꯤ ꯑꯩꯈꯣꯏꯗꯒ ꯆꯪꯂꯛꯈꯤꯗꯕ ꯀꯨꯏꯔꯦꯅꯦ꯫ ꯀꯩꯗꯧꯔꯒꯦ ꯅꯪꯕꯣ? ꯂꯥꯏꯖꯅ ꯃꯈꯣꯏꯗ ꯆꯪꯂꯛꯄ ꯌꯥꯔꯣꯏ ꯍꯥꯏꯅ ꯍꯥꯏ꯫ ꯑꯗꯨꯒꯤ ꯆꯪꯂꯛꯇ꯭ꯔꯤꯅꯦ ꯏꯅꯝꯃ꯫ ꯃꯥꯗꯤ ꯀꯔꯤꯒꯤ ꯑꯗꯨꯝꯅ ꯍꯥꯏꯔꯤꯕ? ꯃꯥꯅ ꯑꯩꯈꯣꯏꯗ ꯂꯥꯛꯑꯒ ꯋꯥꯔꯤ ꯁꯥꯕꯗꯣ ꯑꯩꯅ ꯏꯅꯝꯃꯗ ꯍꯥꯏꯗꯣꯛꯑꯦ ꯍꯥꯏꯅ ꯑꯩꯉꯣꯟꯗ ꯁꯥꯎꯔꯒ ꯍꯥꯏꯔꯤꯕ꯫ ꯑꯣ, ꯃꯥꯅ ꯑꯗꯨꯃꯥꯏꯅ ꯍꯦꯛꯇ ꯍꯥꯏꯕ ꯌꯥꯕ꯭ꯔꯥ? ꯌꯨꯝ ꯑꯁꯦ ꯑꯩꯒꯤ ꯌꯨꯝ, ꯃꯥꯒꯤ ꯅꯠꯇꯦ꯫ ꯃꯥꯗꯤ ꯃꯌꯨꯝ ꯄꯥꯟꯈ꯭ꯔꯗꯕꯅꯤ꯫ ꯑꯩꯒꯤ ꯌꯨꯝ ꯑꯁꯤꯗ ꯃꯥꯅ ꯀꯨꯁꯤ ꯔꯥꯁꯤ ꯇꯧꯕ ꯌꯥꯕ ꯅꯠꯇꯦ꯫ ꯅꯪꯅꯅꯦ, ꯆꯪꯅꯤꯡꯕ ꯃꯇꯝꯗ ꯑꯩꯈꯣꯏꯗ ꯆꯪꯉꯣ꯫ ꯍꯣꯏ ꯏꯅꯝꯃ꯫ ꯑꯗꯣ ꯏꯅꯝꯃ, ꯑꯩ ꯀꯩꯅꯣꯝꯇ ꯍꯥꯏꯒꯦ꯫ ꯀꯩꯅꯣ? ꯍꯥꯏꯌꯨꯅꯦ ꯀꯕꯣꯛꯂꯩ꯫ ꯑꯩꯈꯣꯏꯒꯤ ꯈꯨꯜ ꯊꯪꯅꯕꯗ ꯅꯨꯄꯥ ꯑꯃ ꯂꯩ꯫ ꯃꯤ ꯄꯪꯆꯥꯎ ꯆꯥꯎꯗꯕ, ꯄꯩꯁꯥꯒꯁꯦ ꯌꯥꯝ ꯄꯥꯏꯈ꯭ꯔꯖꯥꯠꯅꯤ꯫ ꯏꯅꯝꯃ, ꯂꯧ ꯌꯥꯝ ꯆꯥꯕ ꯏꯃꯨꯡꯒꯤ ꯃꯆꯥꯅꯤ꯫ ꯃꯥꯅ ꯑꯩꯉꯣꯟꯗ ꯂꯥꯏꯖꯕꯨ ꯃꯥꯒꯤꯗꯃꯛꯇ ꯍꯥꯏꯅꯕꯤꯌꯨ ꯍꯥꯏꯕꯁꯦ ꯀꯨꯏꯔꯕꯅꯤ꯫ ꯂꯥꯏꯖꯒꯤ ꯃꯑꯣꯡ ꯑꯁꯤꯗ ꯑꯩꯅ ꯍꯧꯗꯣꯛꯄ ꯉꯝꯗ꯭ꯔꯕ꯫ ꯃꯥꯗꯣ ꯏꯅꯝꯃꯅ ꯌꯥꯅꯅꯕ ꯁꯤꯜꯂꯕ, ꯏꯅꯝꯃꯒꯤ ꯉꯛꯁꯝ ꯈꯨꯠꯅ ꯁꯅꯥꯅꯅꯦ ꯄꯨꯡꯌꯣꯝ ꯌꯣꯝꯒꯗꯧꯔꯤꯕꯅꯤ꯫ ꯑꯁꯦꯡꯕꯔꯣ ꯀꯕꯣꯛꯂꯩ ꯅꯪ ꯍꯥꯏꯗꯨꯕ? ꯑꯩꯗꯤ ꯉꯛꯁꯝꯗꯒ ꯂꯤꯛ ꯃꯆꯥ ꯑꯃ ꯐꯥꯎꯕ ꯁꯤꯗ꯭ꯔꯤꯌꯦ꯫ ꯑꯗꯨꯅꯦ, ꯁꯅꯥꯒꯗꯣ ꯁꯤꯅꯤꯡꯗ꯭ꯔꯣ ꯏꯅꯝꯃ? ꯁꯤꯅꯤꯡꯗ꯭ꯔꯗꯤ ꯀꯩꯅꯣꯗ꯫ ꯑꯩꯁꯨꯅꯦ, ꯃꯍꯥꯔꯥꯅꯤꯒꯨꯝꯅ ꯁꯅꯥ ꯂꯤꯛꯀꯣꯟꯅ ꯇꯦꯛꯊꯗꯨꯅ ꯂꯩꯅꯤꯡꯂꯤꯕꯅꯤ꯫ ꯑꯗꯨꯕꯨꯅꯦ, ꯏꯃꯨꯡ ꯑꯁꯤꯗ ꯌꯨꯝ ꯄꯥꯜꯂꯨꯗꯨꯅ ꯐꯤ ꯐꯖꯕ ꯑꯃ ꯐꯥꯎꯕ ꯁꯦꯠꯄ ꯐꯪꯗ꯭ꯔꯦ꯫ ꯀꯔꯤꯒꯨꯝꯕ ꯂꯥꯏꯖꯕꯨ ꯏꯅꯝꯃꯅ ꯌꯥꯅꯅꯕ ꯁꯤꯜꯂꯕ, ꯏꯅꯝꯃꯅ ꯄꯥꯝꯂꯤꯕ ꯈꯨꯗꯤꯡꯃꯛ ꯑꯗꯣ ꯂꯣꯏꯅ ꯅꯤꯡꯕ ꯊꯨꯡꯂꯦ꯫ ꯑꯗꯣ ꯏꯅꯝꯃ, ꯅꯨꯄꯥꯗꯣ ꯅꯨꯄꯤ ꯃꯉꯥꯃꯨꯛꯇꯤ ꯊꯤꯔꯝꯃꯤ꯫ ꯍꯧꯖꯤꯛꯄꯨꯗꯤ ꯂꯣꯏꯅ ꯀꯥꯏꯅꯈ꯭ꯔꯦꯗ꯫ ꯑꯣ, ꯍꯧꯖꯤꯛ ꯍꯧꯖꯤꯛ ꯅꯨꯄꯤ ꯑꯃꯒ ꯂꯩꯃꯤꯟꯅꯩ ꯍꯥꯏꯕꯁꯨ ꯅꯠꯇꯕꯗꯨꯕꯨ ꯀꯩꯗꯧꯋꯦ ꯍꯥꯏꯒꯦ? ꯌꯦꯡꯉꯣꯏ ꯀꯕꯣꯛꯂꯩ, ꯅꯨꯄꯥ ꯑꯗꯨꯗ ꯌꯥꯔꯦ ꯍꯥꯏꯈꯣ꯫ ꯑꯩꯈꯣꯏ ꯂꯥꯏꯖꯒꯤꯗꯤꯅꯦ, ꯑꯩꯅ ꯊꯣꯛꯄ ꯌꯥꯅꯅꯕ ꯁꯤꯜꯂꯛꯀꯦ꯫ ꯑꯗꯨꯒ ꯁꯅꯥꯁꯤꯡ ꯑꯗꯣ ꯏꯅꯝꯃꯗꯤ ꯈꯔ ꯊꯨꯅ ꯄꯥꯝꯃꯤꯍꯦ꯫ ꯍꯣꯏ ꯏꯅꯝꯃ, ꯑꯗꯨꯒꯤꯗꯤ ꯑꯩꯅ ꯂꯣꯏꯅ ꯁꯤꯜꯂꯒꯦ꯫ ꯑꯗꯨꯗꯤ ꯅꯨꯄꯥꯗꯨꯗ ꯌꯥꯔꯦ ꯍꯥꯏꯈ꯭ꯔꯒꯦꯀꯣ ꯏꯅꯝꯃ꯫ ꯍꯣꯏ ꯍꯣꯏ, ꯍꯥꯏꯈ꯭ꯔꯣ ꯍꯥꯏꯈ꯭ꯔꯣ꯫ ꯂꯥꯏꯖꯗꯨ ꯅꯍꯥꯟ ꯏꯁꯤꯡ ꯑꯁꯥꯕꯅ ꯄꯣꯛꯈꯤꯕꯅ ꯃꯔꯝ ꯑꯣꯏꯔꯒ ꯅꯥꯗꯨꯅ ꯂꯩꯕꯅꯤ, ꯃꯁꯥ ꯄꯨꯝꯕ ꯄꯣꯛꯊꯣꯛꯇꯨꯅ꯫ ꯑꯗꯨꯕꯨ ꯂꯩꯍꯥꯎ ꯂꯥꯏꯖꯅ ꯅꯥꯗꯨꯅ ꯂꯩꯔꯤꯕ ꯑꯗꯨ ꯍꯟꯅ ꯐꯥꯎꯕ ꯌꯦꯡꯕꯤꯗꯦ꯫ ꯑꯅꯥꯕꯗꯨ ꯐꯅꯅꯕ ꯍꯤꯗꯥꯛ ꯑꯃ ꯐꯥꯎꯕ ꯇꯩꯕꯤꯔꯝꯗꯦ꯫ ꯂꯥꯏꯖꯅ ꯃꯥꯒꯤ ꯀꯥꯗ ꯍꯤꯞꯇꯨꯅ ꯂꯩꯔꯤꯉꯩ ꯂꯩꯍꯥꯎ ꯑꯗꯨ ꯆꯪꯂꯛꯂꯝꯃꯤ꯫ ꯂꯥꯏꯖꯥ! ꯂꯥꯏꯖꯥ! ꯂꯥꯏꯖꯥ ꯇꯨꯝꯕ ꯅꯠꯇꯕꯅ ꯇꯞꯅ ꯈꯨꯝꯂꯛꯏ꯫ ꯀꯩ ꯍꯥꯏꯒꯦ ꯏꯅꯝꯃ? ꯏꯅꯝꯃꯁꯦ ꯅꯪꯒ ꯋꯥꯔꯤ ꯑꯃꯇ ꯁꯥꯒꯦ ꯍꯥꯏꯗꯨꯅ ꯆꯪꯂꯛꯂꯤꯕꯅꯤ꯫ ꯀꯔꯤ ꯋꯥꯅꯣ ꯏꯅꯝꯃ? ꯂꯩꯍꯥꯎ ꯀꯕꯣꯛꯂꯩꯅ ꯍꯥꯏꯔꯛꯂꯤꯕ ꯅꯨꯄꯥ ꯑꯗꯨꯒꯤ ꯃꯔꯝꯗ ꯂꯥꯏꯖꯗ ꯈꯪꯍꯟꯗꯨꯅ, ꯅꯨꯄꯥ ꯑꯗꯨꯗ ꯅꯪꯕꯨ ꯊꯥꯖꯔꯒꯦ ꯍꯥꯏꯅ ꯏꯅꯝꯃꯅ ꯈꯟꯈ꯭ꯔꯦ꯫ ꯌꯦꯡꯉꯣꯏ, ꯃꯉꯣꯟꯗ ꯂꯩꯔꯕꯗꯤ ꯅꯪ ꯀꯔꯤꯃꯠꯇ ꯁꯨꯗꯅ ꯅꯨꯡꯉꯥꯏꯅ ꯂꯩꯒꯗꯧꯔꯤꯕꯅꯤ꯫ ꯂꯧ ꯌꯥꯝ ꯆꯥꯕ ꯏꯃꯨꯡꯅꯤ꯫ ꯅꯨꯄꯥ ꯑꯗꯨꯗ ꯅꯪ ꯂꯩꯕ ꯍꯥꯏꯕꯁꯦ ꯅꯔꯥꯏꯕꯛ ꯐꯔꯕꯅꯤ꯫ ꯏꯅꯝꯃ, ꯃꯗꯨ ꯑꯩ ꯄꯥꯝꯗꯦꯗ꯫ ꯇꯥꯆꯧꯅꯁꯨ ꯌꯥꯔꯣꯏ꯫ ꯀꯔꯤꯅꯣ ꯄꯥꯝꯗꯦ ꯍꯥꯏꯕꯕꯣ? ꯅꯪ ꯇꯥꯆꯧꯒꯤꯗꯤꯅꯦ, ꯑꯩꯅ ꯌꯥꯅꯅꯕ ꯑꯗꯨꯝ ꯍꯥꯏꯒꯦ꯫ ꯏꯅꯝꯃ, ꯏꯅꯝꯃꯅ ꯍꯥꯏꯔꯤꯕ ꯅꯨꯄꯥꯗꯣ ꯑꯩ ꯃꯁꯛ ꯃꯨꯟꯅ ꯈꯪꯏ꯫ ꯌꯥꯝ ꯐꯠꯇꯕ, ꯑꯣꯛꯇꯕ ꯅꯨꯄꯥꯅꯤ꯫ ꯅꯨꯄꯥ ꯑꯗꯨꯗ ꯑꯩ ꯂꯩꯕ ꯉꯝꯂꯣꯏ꯫ ꯑꯩꯗꯤ ꯌꯥꯔꯦ ꯍꯥꯏꯅ ꯍꯥꯏꯈ꯭ꯔꯦ꯫ ꯅꯨꯄꯥ ꯑꯗꯨꯗ ꯅꯪ ꯂꯩꯇꯕ ꯌꯥꯗꯕꯅꯤ꯫ ꯅꯨꯄꯥꯗꯣ ꯅꯪꯒꯤꯗꯤ ꯈ꯭ꯋꯥꯏꯗꯒꯤ ꯃꯇꯤꯛ ꯆꯥꯕ ꯅꯨꯄꯥꯅꯤ꯫ ꯆꯥꯎꯕꯁꯨ ꯍꯦꯟꯗꯕꯤ, ꯈꯣꯡꯅꯦꯝꯕꯤ ꯅꯪꯅ ꯅꯨꯄꯥꯒꯁꯨ ꯈꯟꯕ ꯁꯥꯔꯗꯅ꯫ ꯀꯅꯥ ꯅꯨꯄꯥ ꯂꯥꯛꯑꯒ ꯀꯣꯏꯕꯤꯗꯧꯔꯤꯒꯦ ꯅꯪꯕꯣ? ꯍꯥ? ꯑꯩꯅ ꯁꯤꯜꯂꯤꯕꯁꯦ ꯌꯥꯝꯅ ꯐꯔꯕꯅꯤ꯫ ꯃꯁꯤꯗ ꯑꯗꯨ ꯑꯗꯥ ꯍꯥꯏꯅ ꯃꯔꯣꯜ ꯂꯣꯜꯂꯛꯄ ꯌꯥꯔꯣꯏ, ꯈꯪꯉꯕ꯭ꯔꯥ? ꯋꯥꯗꯨ ꯍꯥꯏꯔꯒ ꯂꯩꯍꯥꯎꯗꯨ ꯊꯣꯛꯈ꯭ꯔꯦ꯫ ꯂꯥꯏꯖꯥ ꯃꯄꯨꯛꯅꯤꯡ ꯅꯨꯡꯁꯤꯅ ꯍꯤꯛ ꯍꯤꯛ ꯀꯞꯆꯩ꯫ ꯏꯅꯝꯃ, ꯅꯪꯅ ꯑꯁꯨꯛ ꯌꯥꯝ ꯐꯠꯇ꯭ꯔꯤꯁꯤꯕꯨ ꯀꯩꯒꯤꯅꯣ? ꯅꯆꯜꯅ ꯅꯥꯗꯨꯅ ꯂꯩꯔꯒ ꯅꯣꯡꯃꯇꯁꯨ ꯍꯟꯅ ꯌꯦꯡꯕꯤꯗꯦ꯫ ꯏꯅꯝꯃꯒꯤ ꯊꯃꯣꯏ ꯑꯁꯤꯕꯨ ꯀꯔꯝꯕ ꯊꯃꯣꯏꯅꯣ? ꯇꯥꯆꯧ, ꯑꯁꯨꯛ ꯀꯨꯏꯔꯕ ꯃꯇꯝ ꯑꯁꯦ ꯇꯥꯆꯧꯅ ꯍꯜꯂꯛꯇ꯭ꯔꯤꯕ ꯀꯩꯒꯤꯅꯣ? ꯅꯆꯜꯕꯨ ꯀꯩꯝꯇ ꯅꯨꯡꯁꯤꯗ꯭ꯔꯕꯣ? ꯑꯩꯗꯤ ꯇꯥꯆꯧꯕꯨ ꯅꯨꯃꯤꯠ ꯈꯨꯗꯤꯡꯒꯤ ꯅꯤꯡꯁꯤꯡꯉꯤ꯫ ꯑꯩꯒꯤ ꯃꯪꯂꯥꯟꯗꯁꯨ ꯇꯥꯆꯧꯕꯨ ꯑꯗꯨꯝ ꯎꯏꯌꯦ꯫ ꯇꯥꯆꯧ, ꯅꯪ ꯍꯜꯂꯛꯑꯣꯕ꯫ ꯅꯪꯒꯤ ꯅꯆꯜ ꯂꯥꯏꯖꯁꯦ ꯌꯥꯝ ꯋꯥꯔꯦ꯫ ꯏꯅꯝꯃꯒꯨꯝꯅ ꯇꯥꯆꯧꯁꯨ ꯑꯩꯕꯨ ꯅꯨꯡꯁꯤꯗ꯭ꯔꯕꯣ? ꯈꯪꯉꯤ, ꯈꯪꯉꯤ, ꯇꯥꯆꯧꯅꯁꯨ ꯑꯩꯕꯨ ꯅꯨꯡꯁꯤꯔꯝꯃꯣꯏ꯫ ꯑꯗꯨꯅꯅꯤ ꯉꯁꯤ ꯐꯥꯎꯕ ꯇꯥꯆꯧꯅ ꯑꯩꯒꯤ ꯏꯅꯥꯛꯇ ꯂꯥꯛꯇ꯭ꯔꯤꯕ꯫ ꯂꯥꯏꯖꯥ ꯃꯁꯥꯗ ꯁꯨꯝ ꯁꯣꯟꯖꯤꯜꯂꯛꯄꯒ ꯅꯣꯡꯃ ꯅꯣꯡꯃꯒꯤ ꯋꯥꯈꯜ ꯄꯤꯛꯁꯤꯜꯂꯛꯂꯝꯃꯤ꯫ ꯅꯣꯡꯃꯇ ꯃꯕꯨꯡꯅ ꯃꯥꯒꯤ ꯃꯅꯥꯛꯇ ꯂꯥꯛꯇꯦ ꯍꯥꯏꯗꯨꯅ ꯃꯕꯨꯡꯕꯨꯁꯨ ꯌꯥꯝꯅ ꯋꯥꯔꯧꯔꯝꯃꯤ꯫ ꯂꯥꯏꯖꯥꯒꯤ ꯁꯣꯟꯊꯔꯕ ꯄꯨꯛꯅꯤꯡꯕꯨ ꯃꯅꯝꯃ ꯑꯣꯏꯕꯤ ꯃꯍꯥꯛꯅ ꯊꯦꯝꯖꯤꯟꯕꯤꯒꯗ꯭ꯔꯥ ꯍꯥꯏꯔꯒ ꯃꯍꯥꯛꯅ ꯍꯦꯟꯅ ꯑꯗꯨꯝ ꯂꯥꯏꯖꯥꯒꯤ ꯊꯃꯣꯏ ꯁꯣꯛꯅꯅꯕ ꯊꯕꯛ ꯉꯥꯛꯇ ꯇꯧꯔꯝꯃꯤ꯫ ꯀꯕꯣꯛꯂꯩꯅ ꯍꯥꯏꯕ ꯅꯨꯄꯥ ꯑꯗꯨꯗꯒꯤ ꯂꯥꯏꯖꯥꯒꯤ ꯄꯤꯅꯤ ꯍꯥꯏꯗꯨꯅ ꯁꯅꯥ ꯂꯨꯄꯥ ꯐꯤꯔꯣꯜ ꯐꯖꯕ ꯃꯌꯥꯝ ꯑꯃ ꯂꯧꯊꯣꯛꯂꯝꯃꯤ꯫ ꯂꯩꯍꯥꯎ ꯃꯥꯗꯤ ꯐꯖꯕ ꯐꯤꯔꯣꯜ ꯁꯦꯠꯄ ꯆꯥꯕ ꯐꯪꯕ ꯑꯃꯗꯤ ꯁꯅꯥ ꯂꯤꯛꯀꯣꯟ ꯃꯌꯥꯝ ꯑꯃ ꯁꯤꯕ ꯐꯪꯕꯅ ꯍꯔꯥꯎꯕꯗ ꯂꯣꯏꯔꯝꯃꯤ꯫ ꯂꯥꯏꯖꯥꯒꯤꯗꯤ ꯃꯍꯥꯛ ꯀꯔꯤꯃꯠꯇ ꯈꯟꯕꯤꯔꯝꯗꯦ꯫ ꯃꯍꯥꯛꯅ ꯂꯥꯏꯖꯥꯕꯨ ꯅꯝ ꯅꯝꯗꯨꯅ ꯅꯨꯄꯥ ꯑꯗꯨꯒꯁꯨ ꯎꯅꯍꯜꯂꯝꯃꯤ꯫ ꯂꯥꯏꯖꯥ ꯀꯞꯆꯕ ꯅꯠꯇꯅ ꯎꯄꯥꯏ ꯀꯔꯤꯁꯨ ꯂꯩꯔꯝꯗꯦ꯫ ꯃꯅꯝꯃ ꯂꯩꯍꯥꯎꯕꯨꯁꯨ ꯃꯍꯥꯛꯅ ꯌꯥꯝꯅ ꯋꯥꯔꯧꯔꯝꯃꯤ꯫ ꯑꯁꯣꯝꯗ ꯂꯥꯡꯐꯩꯗ ꯂꯩꯔꯤꯕ ꯇꯥꯏꯕꯪ ꯊꯕꯛ ꯁꯨꯕ ꯂꯦꯞꯇꯨꯅ ꯃꯍꯥꯛ ꯌꯥꯝꯅ ꯋꯥꯈꯜ ꯁꯥꯅ ꯐꯝꯗꯨꯅ ꯂꯩꯔꯤ꯫ ꯃꯍꯥꯛꯀ ꯊꯕꯛ ꯁꯨꯃꯤꯟꯅꯔꯤꯕ ꯅꯨꯄꯥ ꯑꯗꯨꯅ, "ꯏꯇꯥꯎ, ꯀꯩꯗꯧꯔꯦ? ꯉꯁꯤ ꯉꯔꯥꯡ ꯑꯁꯤ ꯏꯇꯥꯎꯕꯨ ꯀꯔꯤꯅꯣꯃ ꯏꯇꯧ ꯇꯧꯏ꯫ ꯅꯁꯥꯒ ꯉꯝꯗ꯭ꯔꯕ꯭ꯔꯥ?" "ꯏꯇꯥꯎ, ꯑꯩꯈꯣꯏꯅ ꯃꯐꯝ ꯑꯁꯤꯗ ꯊꯕꯛ ꯁꯨꯔꯛꯂꯤꯕꯁꯦ ꯐꯅ ꯌꯥꯝꯅꯗꯤ ꯀꯨꯏꯔꯛꯂꯦ꯫ ꯑꯩꯒꯤ ꯏꯆꯜ ꯂꯥꯏꯖꯥꯗꯨꯕꯨ ꯀꯝꯗꯧꯔꯝꯒꯅꯤ?" "ꯃꯅꯝꯃꯒ ꯅꯨꯡꯉꯥꯏꯅ ꯂꯩꯖꯔꯝꯒꯅꯤꯗ, ꯑꯗꯨꯒꯤꯗꯤ ꯀꯩꯝꯇ ꯈꯜꯂꯨꯅꯨ꯫ ꯉꯔꯥꯡ ꯅꯍꯥꯟꯗꯤ ꯑꯩꯒꯤ ꯃꯪꯗ ꯇꯣꯏꯅ ꯇꯣꯏꯅ ꯏꯆꯜ ꯂꯥꯏꯖꯥꯗꯨ ꯎꯔꯝꯃꯤ꯫ ꯃꯕꯨꯡ ꯑꯩꯕꯨ ꯃꯅꯥꯛꯇ ꯂꯥꯛꯇꯦ ꯍꯥꯏꯗꯨꯅ ꯋꯥꯔꯧꯅ ꯃꯃꯤꯠꯇꯒꯤ ꯃꯄꯤ ꯇꯥꯅ ꯀꯞꯇꯨꯅ ꯑꯩꯕꯨ ꯆꯩꯔꯝꯃꯤ꯫ ꯑꯁꯤꯒꯨꯝꯕ ꯃꯪ ꯑꯁꯤ ꯑꯩ ꯑꯃꯨꯛꯇ ꯃꯪꯗꯦ꯫ ꯑꯗꯨꯒ ꯃꯪꯂꯥꯟꯗ ꯎꯔꯝꯕ ꯑꯩꯒꯤ ꯏꯆꯜꯒꯤ ꯐꯤꯕꯝ ꯑꯗꯣ ꯃꯕꯨꯡ ꯑꯩꯅ ꯑꯃꯨꯛꯇ ꯎꯗ꯭ꯔꯤꯕ ꯐꯤꯕꯝ꯫ ꯑꯩ ꯑꯩꯒꯤ ꯏꯆꯜ ꯂꯥꯏꯖꯥꯗꯣ ꯌꯥꯝ ꯋꯥꯅ ꯎꯔꯝꯃꯤ꯫ ꯃꯐꯝ ꯑꯁꯤꯗ ꯑꯩ ꯂꯩꯊꯣꯛꯄ ꯉꯝꯗ꯭ꯔꯦ꯫ ꯏꯇꯥꯎ, ꯊꯕꯛ ꯑꯁꯤ ꯂꯣꯏꯗ꯭ꯔꯕꯁꯨ ꯑꯩ ꯍꯌꯦꯡ ꯌꯨꯝꯗ ꯍꯜꯂꯒꯦ ꯍꯥꯏꯅ ꯈꯜꯂꯤ꯫ ꯑꯗꯨꯒ ꯑꯃꯨꯛ ꯂꯥꯛꯑꯁꯨ ꯂꯥꯛꯑꯒꯦ꯫" "ꯐꯔꯦ ꯐꯔꯦ ꯏꯇꯥꯎ, ꯅꯪꯒꯤ ꯋꯥꯈꯜ ꯄꯨꯛꯅꯤꯡ ꯌꯥꯡꯅꯅꯕ ꯍꯌꯦꯡ ꯑꯗꯣ ꯅꯪ ꯌꯨꯝꯗ ꯆꯠꯊꯣꯛꯂꯨꯔꯣ꯫" ꯃꯊꯪꯒꯤ ꯅꯨꯃꯤꯠꯅꯤ꯫ ꯂꯩꯍꯥꯎ ꯑꯌꯨꯛ ꯑꯉꯟꯕꯗꯨ ꯌꯥꯝ ꯀꯦꯅ ꯃꯍꯥꯛꯅ ꯂꯥꯏꯖꯒꯤ ꯁꯦꯝꯕꯤꯕ ꯅꯨꯄꯥ ꯑꯗꯨꯅ ꯁꯥꯕꯤꯕ ꯁꯅꯥ ꯂꯤꯛꯀꯣꯟ ꯄꯨꯝꯕ ꯁꯤꯗꯨꯅ ꯂꯩꯖꯕꯤ ꯊꯥꯗꯨꯅ ꯀꯦꯊꯔꯒ ꯐꯖꯕ ꯑꯅꯥꯟꯕ ꯃꯐꯤ ꯃꯔꯣꯜ ꯁꯦꯠꯇꯨꯅ ꯃꯄꯥꯝꯗ ꯆꯠꯅꯅꯕꯒꯤꯗꯃꯛ ꯊꯣꯔꯛꯂꯝꯃꯤ꯫ "ꯍꯩ, ꯂꯥꯏꯖꯥ! ꯇꯥꯕ꯭ꯔꯣ? ꯃꯄꯥꯟꯗ ꯊꯣꯛꯂꯛꯑꯣ!" ꯂꯥꯏꯖꯥ ꯏꯃꯨꯡꯗꯒꯤ ꯃꯁꯥ ꯏꯁꯣꯟ ꯁꯣꯟꯅ ꯊꯣꯛꯂꯛꯏ꯫ ꯂꯩꯍꯥꯎꯅ, "ꯆꯥꯛ ꯊꯣꯡꯅꯅꯕ ꯁꯤꯡ ꯑꯝꯇ ꯂꯩꯍꯧꯗꯕꯅꯤ꯫ ꯃꯅꯤꯡꯗ ꯈꯔ ꯂꯩꯔꯤꯕꯗꯣ ꯈꯥꯏꯗꯣꯛ꯫ ꯑꯗꯨꯒꯅꯦ, ꯆꯥꯛꯈꯨꯝ ꯏꯁꯤꯡ ꯑꯗꯣ ꯑꯝꯇ ꯂꯩꯔꯝꯃꯔꯣꯏ꯫ ꯈꯔ ꯍꯣꯟꯖꯤꯜꯂꯨ꯫ ꯑꯩꯗꯤꯅꯦ, ꯅꯣꯡꯃ ꯅꯤꯅꯤ ꯏꯄꯥꯝꯗ ꯂꯩꯔꯛꯄ ꯇꯥꯔꯦ꯫" ꯂꯥꯏꯖꯥ ꯃꯁꯥꯗꯣ ꯏꯁꯣꯟ ꯁꯣꯟꯅ ꯇꯨꯃꯤꯟꯅ ꯂꯩ꯫ "ꯑꯩꯅ ꯍꯦꯛ ꯍꯜꯂꯛꯄꯒ ꯑꯩꯅ ꯍꯥꯏꯕ ꯅꯨꯄꯥ ꯑꯗꯨꯒꯤ ꯏꯃꯨꯡꯁꯨ ꯅꯪꯕꯨ ꯍꯥꯏꯖꯅꯕ ꯃꯥꯡꯒꯣꯜ ꯀꯥꯔꯛꯂꯒꯦ ꯍꯥꯏꯕꯅꯤ꯫ ꯅꯆꯤꯟ ꯑꯗꯨꯅꯒ ꯌꯥꯔꯣꯏ ꯀꯥꯏꯅ ꯍꯥꯏꯔꯛꯄ ꯌꯥꯔꯣꯏꯀꯣ꯫" ꯂꯥꯏꯖꯥ ꯃꯕꯨꯛꯅꯤꯡ ꯑꯗꯨ ꯌꯥꯝꯅ ꯅꯨꯡꯁꯤꯔꯛꯂꯦ꯫ ꯀꯞꯅꯤꯡꯂꯤꯕ ꯑꯗꯨ ꯃꯍꯥꯛ ꯐꯥꯖꯤꯟꯗꯨꯅ, "ꯏꯅꯝꯃ, ꯉꯁꯤꯗꯤ ꯅꯆꯟ ꯏꯅꯝꯃꯒꯤ ꯃꯐꯝꯗ ꯀꯔꯤꯒꯨꯝꯕ ꯑꯃꯇ ꯍꯥꯏꯖꯒꯦ꯫" "ꯀꯩꯅꯣ ꯍꯥꯏꯌꯨꯅꯦ꯫" "ꯉꯁꯤꯗꯤ ꯅꯆꯜꯒꯤ ꯃꯐꯝꯗ ꯏꯅꯝꯃꯒꯤ ꯂꯥꯏꯖꯥ ꯍꯥꯏꯅ ꯅꯨꯡꯁꯤꯅ ꯑꯃꯨꯛꯇ ꯀꯧꯕꯤꯌꯨ꯫ ꯑꯗꯨꯝꯅ ꯀꯧꯕꯗꯣ ꯅꯆꯜꯅ ꯌꯥꯝꯅ ꯇꯥꯅꯤꯡꯏ꯫" "ꯀꯔꯤꯅꯣ? ꯅꯪꯅ ꯆꯠꯂꯝ ꯈꯣꯠꯂꯝꯗꯥꯏ ꯑꯁꯤꯗ ꯑꯃꯨꯛ ꯇꯧꯔꯛꯏꯁꯤꯅ?" "ꯏꯅꯝꯃ, ꯃꯗꯨ ꯈꯛꯇ ꯅꯆꯜꯅ ꯇꯥꯅꯤꯡꯕꯅꯤ꯫ ꯑꯗꯨꯕꯨ ꯐꯔꯦ, ꯇꯥꯆꯧ ꯂꯥꯛꯂꯒ ꯃꯆꯜ ꯑꯩꯅ ꯇꯥꯆꯧꯕꯨ ꯍꯜꯂꯛꯄꯗꯣ ꯋꯥꯅ ꯉꯥꯏꯖꯔꯝꯅꯤ ꯍꯥꯏꯗꯨꯅ ꯏꯅꯝꯃꯅ ꯇꯝꯕꯤꯌꯨꯀꯣ꯫" "ꯑꯁ, ꯀꯩꯅꯣꯗ, ꯑꯩ ꯊꯦꯡꯉꯦ꯫ ꯅꯪꯒꯤ ꯊꯣꯛꯄ ꯉꯥꯡꯍꯧꯔꯣ꯫" ꯂꯩꯍꯥꯎꯗꯣ ꯂꯥꯏꯖꯥꯒꯤ ꯋꯥꯗꯨ ꯐꯖꯅ ꯇꯥꯕꯤꯔꯝꯗ ꯊꯣꯡꯒꯥꯜ ꯋꯥꯡꯃ ꯂꯥꯟꯈ꯭ꯔꯦ꯫ ꯂꯥꯏꯖꯥ ꯃꯅꯝꯃꯅ ꯆꯠꯈ꯭ꯔꯤꯕ ꯃꯥꯏꯀꯩ ꯑꯗꯣ ꯃꯃꯤꯠꯇꯒꯤ ꯃꯄꯤ ꯁꯤꯟꯊꯗꯨꯅ ꯌꯦꯡꯗꯨꯅ ꯂꯩꯍꯧꯏ꯫ ꯁꯣꯝꯗ ꯇꯥꯏꯕꯪꯁꯨ ꯃꯁꯥ ꯑꯗꯨ ꯂꯩꯇꯥꯅ ꯂꯩꯕ ꯉꯝꯗ ꯃꯌꯨꯝ ꯇꯝꯅ ꯍꯜꯂꯛꯂꯝꯃꯤ꯫ ꯃꯌꯨꯝ ꯌꯧꯔꯕꯗ ꯇꯥꯏꯕꯪꯗꯣ ꯍꯔꯥꯎꯖꯔꯝꯃꯤ꯫ ꯃꯥꯡꯒꯣꯜ ꯗꯥꯔꯤ ꯑꯗꯨꯗ ꯐꯝꯗꯨꯅ, "ꯍꯩ, ꯅꯈꯣꯏꯕꯨ ꯀꯅꯥ ꯀꯅꯥ ꯂꯩꯒꯦꯅꯦꯍꯦ? ꯂꯥꯏꯖꯥ! ꯂꯩꯍꯥꯎ! ꯅꯈꯣꯏꯕꯨ ꯇꯥꯕ꯭ꯔꯣ?" ꯏꯃꯨꯡ ꯑꯗꯨꯗꯒꯤ ꯀꯅꯥ ꯑꯃꯠꯇ ꯈꯨꯝꯂꯛꯂꯝꯗꯦ꯫ "ꯂꯥꯏꯖꯥ! ꯇꯥꯆꯧ ꯂꯥꯛꯑꯦꯅꯦ ꯅꯪꯕꯣ! ꯇꯥꯗ꯭ꯔꯕ꯭ꯔꯣ? ꯀꯔꯤꯅꯣ? ꯀꯅꯥ ꯑꯃꯠꯇ ꯂꯩꯇꯕ ꯖꯥꯠꯂꯥ? ꯀꯗꯥꯏ ꯀꯗꯥꯏꯗ ꯆꯠꯈ꯭ꯔꯕ ꯖꯥꯠꯅꯣꯅꯦ ꯑꯃꯠꯇ ꯇꯥꯗ꯭ꯔꯤꯁꯤꯕꯣ?" ꯊꯣꯡꯒꯥꯜꯂꯣꯝꯗ ꯂꯩꯍꯥꯎꯅ ꯐꯤꯡꯅ ꯆꯪꯂꯛꯂꯤꯕ ꯑꯗꯨ ꯎꯕꯗ, "ꯑꯁꯤꯕꯨ ꯂꯩꯍꯥꯎ ꯅꯠꯇ꯭ꯔꯅꯦ? ꯑꯁꯨꯛ ꯅꯥꯟꯅ ꯃꯥꯗꯤ ꯀꯗꯥꯏꯗꯕꯨ ꯆꯠꯂꯨꯔꯤꯕ ꯖꯥꯠꯅꯣ? ꯍꯩ, ꯂꯩꯍꯥꯎ, ꯀꯩꯅꯣ ꯅꯪꯅ ꯑꯗꯨꯛ ꯐꯤꯡꯅ ꯆꯪꯂꯛꯂꯤꯕꯗꯨꯕꯣ? ꯅꯪꯕꯨ ꯌꯥꯝ ꯅꯥꯟꯅ ꯀꯥꯏ ꯆꯠꯂꯨꯒꯦ?" ꯂꯩꯍꯥꯎ ꯃꯥꯒꯤ ꯃꯄꯨꯔꯣꯏꯕ ꯍꯜꯂꯛꯂꯝꯕ ꯑꯗꯨ ꯎꯕꯗ, "ꯃꯈꯣꯏ ꯇꯥꯆꯧ, ꯍꯜꯂꯛꯄꯤꯔꯝꯃꯦꯗꯅ?" "ꯍꯣꯏꯅꯦ, ꯍꯣꯏꯅꯦ, ꯍꯧꯖꯤꯛꯇ ꯌꯧꯔꯛꯄꯗ ꯉꯥꯏꯔꯤꯅꯦ꯫ ꯀꯥꯏꯗ ꯆꯠꯂꯨꯒꯦ ꯅꯪꯕꯣ?" "ꯑꯩꯁꯦ ꯏꯄꯥꯝꯗ ꯆꯠꯂꯨꯕꯅꯤ, ꯑꯗꯨꯕꯨ ꯌꯧꯔꯝꯗꯅ ꯂꯥꯛꯑꯦ꯫ ꯑꯩꯅ ꯆꯠꯂꯝꯗꯥꯏꯗ ꯂꯥꯏꯖꯗꯣ ꯀꯩ ꯀꯩꯅꯣ ꯌꯥꯝꯅ ꯍꯥꯏꯍꯧꯕꯅꯤ꯫ ꯑꯩꯒꯤ ꯑꯣꯏ ꯊꯪꯕ ꯄꯥꯝꯕꯣꯝꯁꯤꯁꯨ ꯌꯥꯝ ꯆꯣꯡꯉꯤ꯫ ꯃꯔꯝ ꯑꯁꯤꯅ ꯑꯩ ꯏꯄꯥꯝ ꯌꯧꯔꯝꯗꯅ ꯆꯦꯜꯂꯛꯂꯤꯕꯅꯤ꯫" "ꯀꯩꯅꯣꯅꯦ ꯂꯩꯍꯥꯎ ꯅꯪ ꯍꯥꯏꯗꯨꯕꯣ?" "ꯑꯩꯈꯣꯏ ꯂꯥꯏꯖꯗꯤ?" "ꯌꯨꯝꯗ ꯂꯩꯇꯕ꯭ꯔꯥ ꯈꯪꯗꯦꯅꯦ, ꯀꯧꯕꯁꯨ ꯇꯥꯗꯦ꯫" ꯇꯥꯏꯕꯪꯒ ꯂꯩꯍꯥꯎꯒꯗꯨ ꯏꯃꯨꯡꯗ ꯆꯪꯂꯛꯂꯦ, ꯑꯗꯨꯕꯨ ꯂꯥꯏꯖꯗꯤ ꯂꯩꯔꯝꯗ꯭ꯔꯦ꯫ ꯂꯩꯍꯥꯎ ꯃꯄꯨꯛꯅꯤꯡꯗ ꯑꯁꯨꯝꯅ ꯈꯜꯂꯤ, "ꯃꯍꯥꯛꯄꯨ ꯑꯇꯣꯞꯄꯗ ꯆꯦꯟꯈ꯭ꯔꯕ ꯖꯥꯠꯂꯥ? ꯃꯥꯒꯤ ꯉꯁꯥꯏꯒꯤ ꯋꯥꯍꯩꯗꯨꯅꯗꯤ ꯁꯣꯏꯗꯅ ꯆꯦꯜꯂꯝꯃꯅꯤ꯫ ꯑꯁ, ꯑꯩꯗꯤ ꯃꯤꯉꯣꯟꯗꯒꯤ ꯁꯅꯥ ꯂꯨꯄꯥ ꯃꯌꯥꯝ ꯑꯃ ꯂꯧꯁꯤꯜꯂꯨꯔꯒ ꯀꯃꯥꯏꯅ ꯇꯧꯅꯤ ꯁꯤꯗꯤ?" ꯇꯥꯏꯕꯪ ꯂꯥꯏꯖꯒꯤ ꯀꯥꯗꯨꯗ ꯆꯪꯗꯨꯅ ꯌꯦꯡꯉꯤ꯫ ꯑꯗꯨꯕꯨ ꯇꯥꯏꯕꯪ ꯈꯪꯍꯧꯗꯦ ꯃꯆꯜ ꯂꯥꯏꯖꯕꯨ ꯀꯟꯅ ꯀꯧꯔꯛꯄ꯫ "ꯂꯥꯏꯖꯥ!" ꯇꯥꯏꯕꯪꯒꯤ ꯃꯑꯣꯡ ꯑꯗꯨꯗ ꯂꯩꯍꯥꯎ ꯑꯗꯨ ꯆꯦꯟꯁꯤꯜꯂꯛꯂꯝꯃꯤ꯫ ꯂꯩꯍꯥꯎ ꯑꯣꯏꯔꯝꯂꯤꯕ ꯃꯇꯧ ꯑꯗꯨꯗ ꯃꯈꯣꯡꯗꯒꯤꯅ ꯃꯀꯣꯛ ꯐꯥꯎꯕ ꯇꯨ ꯆꯨꯡꯈꯤꯕ ꯈꯪꯍꯧꯗꯦ꯫ ꯃꯍꯥꯛ ꯒ꯭ꯌꯥꯟ ꯇꯥꯗ ꯂꯩꯃꯥꯏ ꯑꯗꯨꯗ ꯐꯝꯊꯩ꯫ ꯂꯥꯏꯖꯅ ꯑꯁꯨꯝꯅ ꯇꯧꯔꯛꯀꯅꯤ ꯍꯥꯏꯕꯗꯤ ꯃꯍꯥꯛꯅ ꯈꯜꯂꯨꯗꯕꯅꯤ꯫ ꯂꯥꯏꯖ ꯑꯗꯨ ꯃꯍꯥꯛꯀꯤ ꯀꯥ ꯑꯗꯨꯗ ꯊꯧꯔꯤ ꯌꯥꯟꯗꯨꯅ ꯁꯤꯗꯨꯅ ꯂꯩꯔꯝꯂꯦ꯫ ꯂꯣꯌꯨꯝꯕ ꯃꯆꯟꯅꯨꯄꯤꯕꯨ ꯂꯧꯊꯗꯨꯅ ꯃꯆꯟꯅꯨꯄꯤ ꯂꯥꯏꯖꯒꯤ ꯊꯋꯥꯏ ꯌꯥꯎꯗ꯭ꯔꯕ ꯍꯛꯆꯥꯡ ꯑꯗꯨꯕꯨ ꯆꯦꯠꯅ ꯀꯣꯟꯗꯨꯅ ꯊꯃꯣꯏ ꯁꯣꯛꯅ ꯀꯞꯄꯤ꯫ "ꯏꯕꯨꯡꯒꯤ ꯂꯥꯏꯖꯥ, ꯀꯩꯅꯣ ꯅꯪꯅ ꯇꯧꯔꯝꯂꯤꯕ ꯑꯁꯤꯕꯣ? ꯏꯆꯜꯒꯤ ꯅꯨꯡꯁꯤꯕ ꯃꯥꯏꯊꯣꯡꯕꯨ ꯌꯦꯡꯒꯦ ꯍꯥꯏꯗꯨꯅ ꯏꯕꯨꯡꯅ ꯂꯥꯛꯄꯅꯤ꯫ ꯑꯗꯨꯒ ꯅꯪꯅ ꯉꯁꯤ ꯑꯣꯏꯔꯝꯂꯤꯕ ꯑꯁꯤꯕꯨ ꯀꯔꯤꯅꯣ? ꯑꯩꯒꯤ ꯃꯪꯂꯥꯟꯗ ꯏꯆꯜꯅ ꯋꯥꯔꯧꯅ ꯂꯥꯛꯄꯅꯤ꯫ ꯃꯤꯀꯨꯞ ꯑꯁꯤ ꯑꯣꯏꯅꯅꯕꯔꯥ? ꯀꯔꯤꯒꯤꯅꯣ ꯅꯪꯅ ꯑꯁꯨꯝꯅ ꯇꯧꯔꯤꯕ? ꯅꯪ ꯅꯪꯒꯤ ꯇꯥꯆꯧꯕꯨ ꯋꯥꯔꯧꯔꯕ꯭ꯔꯣ? ꯍꯥ? ꯅꯪꯒꯤ ꯅꯥꯛꯇ ꯂꯥꯛꯇꯦ ꯍꯥꯏꯗꯨꯅ ꯅꯪꯒꯤ ꯇꯥꯆꯧꯕꯨ ꯋꯥꯔꯧꯔꯕ꯭ꯔꯣ? ꯇꯥꯆꯧꯅ ꯅꯪꯒꯤ ꯅꯥꯛꯇ ꯂꯥꯛꯇ꯭ꯔꯕꯁꯨ ꯏꯆꯟꯕꯨꯗꯤ ꯇꯥꯆꯧꯅ ꯀꯥꯎꯕ ꯂꯩꯇꯦ꯫ ꯏꯆꯜꯕꯨ ꯅꯨꯃꯤꯠ ꯈꯨꯗꯤꯡꯒꯤ ꯅꯤꯡꯁꯤꯡꯉꯦ꯫" ꯇꯥꯏꯕꯪ ꯃꯆꯜ ꯅꯨꯄꯤꯕꯨ ꯀꯣꯟꯗꯨꯅ ꯑꯉꯥꯎꯕ ꯑꯃꯒꯤ ꯃꯇꯧꯒꯨꯝꯅ ꯀꯞꯄꯤ꯫ "ꯁꯦ, ꯍꯧꯒꯠꯂꯣ꯫ ꯅꯪꯒꯤ ꯇꯥꯆꯧ ꯂꯥꯛꯑꯦ꯫ ꯅꯃꯤꯠ ꯄꯥꯡꯉꯨ꯫ ꯍꯧꯒꯠꯂꯣ꯫ ꯅꯪꯒꯤ ꯇꯥꯆꯧ ꯂꯥꯛꯑꯒ ꯀꯩꯒꯤ ꯇꯨꯝꯗꯨꯅ ꯂꯩꯔꯤꯅꯣ? ꯁꯦ, ꯍꯧꯒꯠꯂꯣ꯫ ꯂꯩꯍꯥꯎ, ꯑꯩꯈꯣꯏ ꯂꯥꯏꯖꯁꯦ ꯍꯧꯗꯣꯛ꯫ ꯃꯥꯒꯤ ꯇꯥꯆꯧ ꯂꯥꯛꯑꯦ ꯍꯥꯏꯅ ꯑꯝꯇ ꯍꯧꯗꯣꯛ꯫ ꯏꯕꯨꯡꯒꯤ ꯂꯥꯏꯖꯥ, ꯅꯪ ꯇꯥꯆꯧꯕꯨ ꯎꯅꯤꯡꯗ꯭ꯔꯕꯣ? ꯁꯦ, ꯃꯤꯠ ꯄꯥꯡꯉꯨ꯫ ꯏꯆꯜꯅ ꯇꯥꯆꯧ ꯍꯥꯏꯅ ꯀꯧꯕꯗꯣ ꯑꯩ ꯇꯥꯒꯦ꯫ ꯁꯦ, ꯍꯧꯒꯠꯂꯣ꯫ ꯇꯥꯆꯧ ꯍꯥꯏꯅ ꯀꯧꯔꯣ꯫ ꯉꯁꯤꯗꯤ ꯇꯥꯆꯧꯅ ꯏꯆꯜꯒꯤ ꯆꯥꯛꯁꯨ ꯏꯟꯕꯤꯗꯣꯏꯅꯤ꯫ ꯁꯦ, ꯍꯧꯒꯠꯂꯣ꯫ ꯏꯆꯜꯒꯤ ꯆꯥꯛ ꯏꯟꯕꯤꯒꯦꯁꯦ, ꯍꯧꯒꯠꯂꯣ꯫ ꯀꯨꯏꯔꯦ ꯇꯥꯆꯧꯅ ꯆꯥꯛ ꯏꯟꯕꯤꯗꯕꯁꯨ, ꯏꯆꯜꯅ ꯏꯟꯕ ꯆꯥꯈꯤꯗꯕꯁꯨ ꯀꯨꯏꯔꯦ꯫ ꯁꯦ, ꯍꯧꯒꯠꯂꯣꯅꯦ ꯏꯕꯦꯝꯃ꯫ ꯂꯩꯍꯥꯎꯗꯣ ꯃꯃꯤꯠꯇꯒꯤ ꯃꯄꯤ ꯁꯤꯟꯊꯗꯨꯅ ꯀꯞꯄꯤ꯫ ꯃꯍꯥꯛ ꯍꯧꯖꯤꯛ ꯈꯛꯇꯗ ꯋꯥꯈꯜ ꯇꯥꯔꯛꯄꯒꯨꯝ ꯇꯧꯏ꯫ ꯃꯕꯨꯡ ꯃꯆꯜꯒꯤ ꯃꯑꯣꯡ ꯑꯁꯤꯕꯨ ꯎꯕꯗ ꯃꯍꯥꯛ ꯀꯌꯥꯝ ꯌꯥꯝꯅ ꯂꯥꯟꯈ꯭ꯔꯦ ꯍꯥꯏꯕ ꯃꯁꯥꯅ ꯈꯪꯖꯔꯛꯄꯒꯨꯝ ꯇꯧꯏ꯫ ꯂꯩꯍꯥꯎ ꯊꯃꯣꯏ ꯁꯣꯛꯅ ꯃꯆꯟ ꯂꯥꯏꯖꯕꯨ ꯀꯣꯟꯗꯨꯅ ꯀꯞꯂꯤ꯫ ꯂꯥꯏꯖꯥ, ꯀꯔꯤꯅꯣ ꯉꯁꯤ ꯅꯪꯅ ꯇꯧꯔꯝꯂꯤꯕ ꯑꯁꯤꯕꯨ? ꯏꯅꯝꯃ ꯂꯥꯜꯂꯦ꯫ ꯁꯦ, ꯍꯧꯒꯠꯂꯣ꯫ ꯅꯃꯤꯠ ꯄꯥꯡꯉꯨ꯫ ꯅꯪ ꯏꯅꯝꯃꯕꯨ ꯋꯥꯔꯧꯗꯨꯅ ꯆꯠꯂꯕꯣ? ꯏꯅꯝꯃ ꯅꯪꯒꯤ ꯅꯐꯝꯗ ꯌꯥꯝꯅ ꯂꯥꯟꯈ꯭ꯔꯦ꯫ ꯃꯁꯤ ꯄꯨꯝ ꯑꯩꯅ ꯐꯠꯇꯕꯤ ꯑꯣꯏꯔꯨꯕꯅ ꯊꯣꯛꯄ ꯉꯥꯛꯇꯅꯤ꯫ ꯑꯩꯅ ꯐꯠꯇꯕꯅ ꯃꯔꯝ ꯑꯣꯏꯔꯒ ꯉꯁꯤꯗꯤ ꯏꯆꯜꯒꯤ ꯄꯨꯟꯁꯤ ꯃꯥꯡꯕ ꯍꯥꯏꯕꯗꯨ ꯑꯣꯏꯔꯦ꯫ ꯅꯪꯕꯨ ꯑꯁꯨꯝꯅ ꯍꯥꯏꯔꯝꯕꯗꯥꯏꯅꯦ, ꯏꯅꯝꯃꯒꯤ ꯂꯥꯏꯖꯥ ꯍꯥꯏꯅ ꯑꯃꯨꯛꯇ ꯀꯧꯕꯤꯌꯨ ꯍꯥꯏꯗꯨꯅ꯫ ꯏꯅꯝꯃ ꯀꯧꯒꯦ, ꯏꯅꯝꯃ ꯀꯧꯔꯒꯦ, ꯏꯅꯝꯃꯒꯤ ꯂꯥꯏꯖꯥ꯫ ꯍꯧꯒꯠꯂꯣ꯫ ꯁꯦ, ꯅꯪ ꯇꯥꯆꯧ ꯂꯥꯛꯑꯦ꯫ ꯂꯩꯍꯥꯎ ꯃꯥꯒꯤ ꯅꯨꯄꯥꯗ ꯑꯣꯟꯁꯤꯟꯗꯨꯅ, ꯃꯈꯣꯏ ꯇꯥꯆꯧ, ꯏꯆꯜ ꯂꯥꯏꯖꯅ ꯑꯩꯉꯣꯟꯗ ꯍꯥꯏꯔꯝꯃꯤ, ꯏꯅꯝꯃ, ꯃꯆꯜ ꯑꯩꯅ ꯇꯥꯆꯧꯕꯨ ꯍꯜꯂꯛꯄ ꯉꯥꯏꯔꯝꯃꯤ ꯍꯥꯏꯗꯨꯅ ꯇꯝꯕꯤꯌꯨ ꯍꯥꯏꯅ ꯍꯥꯏꯔꯝꯕꯅꯦ꯫ ꯃꯈꯣꯏ ꯇꯥꯆꯧꯅ ꯏꯆꯜ ꯂꯥꯏꯖꯕꯨ ꯂꯨꯅ ꯇꯧꯖꯕ ꯑꯗꯨꯒꯨꯝ ꯑꯩꯅꯗꯤ ꯇꯧꯕ ꯉꯝꯈꯤꯗ꯭ꯔꯦ꯫ ꯑꯩꯅ ꯄꯨꯛꯆꯦꯜ ꯄꯤꯛꯄ, ꯃꯤꯒꯤ ꯃꯤꯋꯥ ꯂꯧꯔꯨꯕ, ꯑꯔꯪ ꯑꯔꯪ ꯁꯅꯥ ꯂꯤꯛꯀꯣꯟ ꯄꯥꯝꯂꯨꯕꯅ ꯃꯔꯝ ꯑꯣꯏꯔꯒ ꯏꯆꯜ ꯂꯥꯏꯖꯒꯤ ꯊꯃꯣꯏ ꯁꯣꯛꯄ ꯊꯕꯛ ꯀꯌꯥ ꯑꯃ ꯇꯧꯈ꯭ꯔꯦ꯫ ꯃꯔꯝ ꯑꯁꯤꯅ ꯂꯥꯏꯖꯅ ꯉꯁꯤꯒꯤ ꯐꯤꯕꯝ ꯑꯁꯦ ꯑꯣꯏꯔꯤꯕꯅꯤ꯫ ꯃꯁꯤ ꯄꯨꯝꯕ ꯑꯁꯦ ꯑꯩꯅ ꯑꯣꯏꯍꯟꯕꯅꯤ꯫ ꯃꯈꯣꯏ ꯇꯥꯆꯧ, ꯑꯩ ꯌꯥꯝꯅ ꯂꯥꯜꯂꯦ꯫ ꯃꯆꯜ ꯀꯥꯏꯅꯕꯒꯤ ꯃꯩꯆꯥꯛꯅ ꯉꯥꯎꯔꯕ ꯂꯣꯌꯨꯝꯕ ꯑꯁꯥꯎꯕꯅ ꯃꯩ ꯍꯧꯔꯗꯨꯅ ꯂꯩꯍꯥꯎꯒꯤ ꯈꯨꯗꯥꯡ ꯑꯗꯨ ꯇꯥꯞ ꯄꯥꯏ꯫ ꯃꯥꯡꯒꯣꯜ ꯇꯝꯅ ꯆꯤꯡꯗꯨꯅ ꯄꯨꯏ꯫ ꯃꯥꯡꯒꯣꯜ ꯑꯗꯨꯗꯒꯤ ꯁꯨꯃꯥꯡ ꯐꯥꯎꯕ ꯂꯩꯍꯥꯎꯕꯨ ꯂꯥꯛꯇꯅ ꯏꯟꯗꯨꯅ, "ꯅꯪꯅ ꯃꯔꯝ ꯑꯣꯏꯔꯒ ꯑꯩꯒꯤ ꯏꯆꯜ ꯂꯥꯏꯖꯅ ꯉꯁꯤ ꯃꯕꯨꯡ ꯑꯩꯕꯨ ꯊꯥꯗꯣꯛꯇꯨꯅ ꯆꯠꯈꯤꯕꯅꯤ꯫ ꯄꯣꯛꯄꯗꯒꯤ ꯅꯨꯡꯉꯥꯏꯕ ꯐꯪꯂꯛꯇ꯭ꯔꯕꯤ ꯏꯆꯜꯕꯨ ꯑꯩꯅ ꯅꯪ ꯑꯃ ꯂꯩꯔꯤ ꯍꯥꯏꯗꯨꯅ ꯅꯪꯒꯤ ꯅꯐꯝꯗ ꯁꯤꯟꯅꯈꯤꯕꯅꯤ꯫ ꯑꯗꯨꯕꯨ ꯏꯆꯟꯕꯨ ꯑꯁꯤꯕꯒꯤ ꯈꯌꯥꯠꯇ ꯂꯪꯁꯤꯟꯕꯒꯨꯝꯅ ꯊꯣꯛꯈ꯭ꯔꯦ꯫ ꯑꯩꯒꯤ ꯏꯆꯟ ꯂꯥꯏꯖꯅ ꯃꯕꯨꯡ ꯑꯩꯕꯨ ꯀꯌꯥꯗ ꯋꯥꯔꯧꯔꯝꯒꯅꯤ꯫ ꯉꯁꯤ ꯍꯥꯏꯕ ꯅꯨꯃꯤꯠ ꯑꯁꯤꯗꯒꯤ ꯅꯍꯥꯛ ꯌꯨꯝ ꯑꯁꯤꯗ ꯂꯩꯕ ꯌꯥꯔꯣꯏ꯫ ꯑꯩꯒꯤ ꯏꯆꯜ ꯂꯥꯏꯖꯒꯤ ꯃꯅꯥꯛꯇ ꯆꯪꯕꯁꯨ ꯌꯥꯔꯣꯏ꯫ ꯀꯔꯤꯒꯨꯝꯕ ꯅꯪꯅ ꯑꯩꯒꯤ ꯋꯥꯁꯦ ꯊꯧꯑꯣꯏꯗꯗꯨꯅ ꯆꯪꯂꯛꯄ ꯊꯣꯛꯂꯕꯗꯤ, ꯑꯩꯅ ꯅꯪꯕꯨ ꯍꯥꯠꯀꯅꯤ꯫ ꯅꯪꯕꯨ ꯁꯣꯏꯗꯅ ꯍꯥꯠꯀꯅꯤ꯫" ꯂꯣꯌꯨꯝꯕ ꯋꯥꯗꯣ ꯍꯥꯏꯔꯝꯂꯒ ꯏꯃꯨꯡꯗ ꯊꯨꯅ ꯆꯪꯂꯛꯇꯨꯅ ꯃꯆꯟ ꯂꯥꯏꯖꯕꯨ ꯃꯊꯥꯗ ꯆꯦꯠꯅ ꯀꯣꯟꯗꯨꯅ ꯑꯉꯥꯎꯕ ꯑꯃꯒꯨꯝꯅ ꯀꯞꯄꯤ꯫ "ꯇꯥꯆꯧꯒꯤ ꯂꯥꯏꯖꯥ, ꯇꯥꯆꯧ ꯂꯥꯛꯏ꯫ ꯉꯁꯤ ꯍꯥꯏꯕ ꯅꯨꯃꯤꯠꯇꯒꯤ ꯇꯥꯆꯧꯅ ꯏꯆꯜꯕꯨ ꯊꯥꯗꯣꯛꯇꯨꯅ ꯃꯐꯝ ꯀꯩꯗꯁꯨ ꯆꯠꯂꯔꯣꯏ꯫ ꯏꯆꯜꯒꯤ ꯅꯥꯛꯇ ꯑꯗꯨꯝ ꯂꯩꯔꯗꯣꯏꯅꯤ꯫ ꯀꯅꯥꯅꯁꯨ ꯑꯩꯒꯤ ꯏꯆꯟꯗ ꯂꯥꯛꯆ ꯈꯨꯗꯨꯝ ꯆꯟꯕ ꯌꯥꯔꯣꯏ꯫" ꯂꯣꯌꯨꯝꯕ ꯑꯉꯥꯎꯕ ꯑꯃꯒꯤ ꯃꯇꯧꯒꯨꯝ ꯃꯆꯟ ꯂꯥꯏꯖꯒꯤ ꯑꯁꯤꯕ ꯍꯛꯆꯥꯡ ꯑꯗꯨꯕꯨ ꯃꯊꯥ ꯑꯗꯨꯗꯒꯤ ꯁꯨꯡꯊꯥ ꯊꯥꯗꯣꯛꯂꯝꯗꯦ꯫